ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯔꯥꯖ ꯅꯣꯡꯊꯣꯡꯕꯝ꯫ ꯂꯩꯀꯥꯏꯒꯤ ꯋꯥꯀꯠꯀꯤ ꯑꯅꯧꯕ ꯑꯦꯄꯤꯁꯣꯗ ꯑꯁꯤꯗ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ꯫ ꯉꯁꯤꯒꯤ ꯑꯦꯄꯤꯁꯣꯗ ꯑꯁꯤꯗ ꯏꯝꯐꯥꯜ ꯏꯁ꯭ꯠꯀꯤ ꯑꯗꯨꯒ IMCꯒꯤꯅ ꯋꯥꯔꯗ ꯅꯝꯕꯔ 22 ꯑꯣꯏꯔꯤꯕ ꯋꯥꯡꯈꯩ ꯑꯦꯁꯦꯝꯕ꯭ꯂꯤ ꯀꯣꯟꯁꯇꯤꯇ꯭ꯌꯨꯟꯁꯤꯒꯤ ꯃꯅꯨꯡ ꯆꯟꯅ ꯂꯩꯔꯤꯕ ꯀꯣꯂꯥꯄꯇꯤꯒꯤ ꯃꯤꯌꯥꯝꯅ ꯀꯔꯝꯕ ꯑꯋꯥꯕ ꯈꯨꯗꯣꯡꯆꯥꯗꯕ ꯃꯥꯌꯣꯛꯅꯔꯤꯕꯒꯦ ꯍꯥꯏꯕꯁꯤ ꯂꯩꯀꯥꯏ ꯑꯁꯤꯒꯤ ꯃꯤꯌꯥꯝꯒ ꯋꯥꯔꯤ ꯁꯥꯔꯒ ꯈꯪꯃꯤꯟꯅꯔꯁꯤ꯫ So welcome to yet another episode of ꯂꯩꯀꯥꯏꯒꯤ ꯋꯥꯀꯠ, presented by Impact News. ꯇꯥꯗꯕ ꯇꯥꯍꯧꯔꯣ, ꯎꯗꯕ ꯎꯍꯧꯔꯣ꯫ ꯀꯣꯂꯥꯄꯇꯤꯒꯤ ꯑꯣꯇꯣ ꯄꯥꯔꯀꯤꯡ ꯃꯌꯥꯁꯤꯗ ꯑꯍꯜ ꯂꯃꯟ ꯃꯌꯥꯝ ꯂꯩꯔꯦ꯫ ꯃꯌꯥꯝꯁꯤꯗ ꯋꯥꯔꯤ ꯁꯥꯔꯒ ꯈꯪꯃꯤꯟꯅꯔꯁꯤ, ꯂꯩꯀꯥꯏꯁꯤ ꯀꯔꯝ ꯀꯔꯝ ꯄꯥꯜꯂꯤꯒꯦꯅ꯫ ꯄꯥꯕꯨꯡ, ꯂꯩꯀꯥꯏꯁꯤ ꯀꯔꯝ ꯀꯔꯝ ꯄꯥꯜꯂꯤꯒꯦ? ꯑꯩꯈꯣꯏꯒꯤ ꯂꯩꯀꯥꯏꯁꯤ ꯍꯧꯖꯤꯛ ꯃꯩ ꯏꯁꯤꯡꯒꯤ ꯑꯣꯏꯅꯗꯤ ꯅꯨꯡꯉꯥꯏꯔꯦ꯫ ꯑꯗꯣ ꯍꯧꯖꯤꯛ ꯂꯩꯔꯤꯁꯤꯡꯁꯤ ꯑꯣꯇꯣ ꯗ꯭ꯔꯥꯏꯚꯔ ꯑꯩꯈꯣꯏ ꯒꯥꯔꯗꯦꯟ ꯀꯣꯂꯥꯄꯇꯤꯒꯤ ꯄꯥꯔꯀꯤꯡꯅꯤ꯫ ꯃꯣꯏꯒꯤ ꯑꯋꯥꯕ ꯍꯥꯏꯕꯨ ꯁ꯭ꯄꯦꯁꯁꯦ, ꯂꯝꯕꯤꯁꯤ ꯐꯠꯇꯕ꯫ ꯃꯁꯤꯒꯨꯝꯕ ꯇꯥꯎꯟ ꯑꯦꯔꯤꯌꯥꯁꯤꯗ ꯌꯦꯡꯉꯒꯗꯤ ꯁ꯭ꯂꯝ ꯑꯣꯏ ꯀꯔꯤ ꯑꯣꯏꯅ, ꯑꯩꯈꯣꯏꯒꯤꯗ ꯑꯦꯁꯤꯌꯥꯒꯤ ꯑꯩꯈꯣꯏ ꯒꯤꯅꯤꯁ ꯔꯦꯀꯣꯔꯠ ꯕꯨꯛꯇꯕꯨ ꯆꯟꯕ ꯌꯥꯕ꯭ꯔꯥ ꯍꯥꯏꯅ ꯈꯜꯂꯤ꯫ ꯍꯧꯖꯤꯛ ꯍꯧꯖꯤꯛ ꯅꯣꯡ ꯆꯤꯡ ꯃꯇꯝꯁꯨ ꯅꯠꯇꯦ꯫ ꯌꯦꯡꯉꯣ, ꯑꯩꯈꯣꯏ ꯒꯥꯔꯤꯁꯤꯡꯁꯦ ꯑꯝꯇ ꯀꯦꯃꯦꯔꯥꯗꯣ ꯊꯥꯕꯤꯌꯣꯕ꯫ ꯇꯧꯔꯤꯁꯦ ꯌꯦꯡꯉꯣ, ꯂꯩꯈꯣꯝ ꯂꯩꯅꯥꯡ ꯉꯥꯛꯇ ꯇꯧꯔꯤꯁꯤ꯫ ꯁꯤ ꯏꯝꯐꯥꯜ ꯁꯤꯇꯤ ꯃꯅꯨꯡꯗ ꯁꯨꯃꯥꯏꯅ ꯊꯝꯕꯤꯕꯁꯤ ꯇꯁꯦꯡꯅ ꯑꯩꯈꯣꯏ ꯌꯥꯝ ꯅꯨꯡꯉꯥꯏꯖꯗꯦ꯫ ꯑꯗꯨꯕꯨ ꯂꯝꯕꯤꯁꯦ ꯃꯔꯨ ꯑꯣꯏꯅ ꯂꯝꯕꯤꯁꯦ ꯅꯨꯡꯉꯥꯏꯇ꯭ꯔꯦ ꯍꯥꯏꯕ ꯑꯣꯏꯔꯦ, ꯂꯩꯔꯛ ꯃꯅꯨꯡꯁꯦ꯫ ꯂꯝꯕꯤ ꯂꯩꯔꯛ ꯃꯅꯨꯡꯁꯤ ꯌꯥꯝꯅ ꯐꯠꯇ꯭ꯔꯦ, ꯅꯨꯡꯉꯥꯏꯇ꯭ꯔꯦ, ꯃꯁꯤ ꯌꯥꯝ ꯁꯦꯝꯕꯤꯗ꯭ꯔꯦ꯫ ꯅ꯭ꯌꯨ ꯂꯝꯕꯨꯂꯦꯟ ꯂꯣꯝ ꯆꯦꯛꯀꯣꯟꯂꯣꯝ ꯊꯣꯛꯈꯤꯕ ꯂꯝꯕꯤꯁꯦ, ꯁꯤ ꯂꯝꯕꯤꯒꯁꯤ ꯁꯦꯝꯈꯤꯕ ꯀꯌꯥꯝ ꯀꯨꯏꯔꯒꯦ, ꯑꯗꯨꯒ ꯁꯦꯝꯗꯕꯅ ꯀꯌꯥꯝ ꯀꯨꯏꯔꯒꯦ? ꯃꯁꯤꯗꯤ ꯌꯥꯝꯅ ꯀꯨꯏꯔꯕꯖꯥꯠꯅꯤꯗ ꯁꯦꯝꯗꯕꯁꯤ꯫ ꯆꯍꯤ 5, 10 ꯑꯃꯒꯤ ꯃꯃꯥꯡꯗꯒꯤ ꯐꯥꯖꯤꯜꯂꯛꯑꯦ ꯁꯦꯝꯕꯤꯗ꯭ꯔꯛꯇ꯭ꯔꯤꯁꯦ꯫ ꯑꯗꯣ ꯋꯥꯇꯔ ꯁꯄ꯭ꯂꯥꯏ ꯐꯪꯕ꯭ꯔꯥ? ꯐꯪꯉꯦ ꯈꯔ ꯈꯔ ꯑꯗꯨꯗꯤ꯫ ꯃꯩꯁꯨ ꯑꯗꯨꯝ ꯅꯨꯡꯉꯥꯏꯔꯦ꯫ ꯃꯩꯁꯨ ꯑꯗꯨꯝ ꯅꯨꯡꯉꯥꯏꯔꯦꯕ꯫ ꯏꯁꯤꯡ ꯅꯨꯡꯉꯥꯏꯔꯦ, ꯃꯩ ꯅꯨꯡꯉꯥꯏꯔꯦ꯫ ꯅꯨꯡꯉꯥꯏꯍꯧꯗ꯭ꯔꯤꯁꯦ ꯀꯩ ꯀꯩꯅꯦ ꯈꯟꯕꯤꯒꯦ? ꯂꯝꯕꯤꯁꯤꯒꯤ ꯃꯇꯥꯡꯗ ꯌꯥꯝ ꯅꯨꯡꯉꯥꯏꯇ꯭ꯔꯦ꯫ ꯂꯝꯕꯤꯁꯦ ꯅꯨꯡꯉꯥꯏꯇ꯭ꯔꯦꯕ꯫ ꯏꯔꯝ ꯅꯂꯥꯁꯤꯗꯤ ꯌꯥꯔꯤꯕꯣ? ꯌꯥꯗꯦꯗ, ꯂꯣꯏꯅ ꯅꯣꯡ ꯈꯤꯇꯪ ꯇꯥꯔꯛꯄ ꯂꯣꯏꯅ ꯏꯁꯤꯡ ꯄꯥꯊꯣꯛꯇ꯭ꯔꯦ, ꯌꯥꯗ꯭ꯔꯦꯗ꯫ ꯐꯨꯜꯂꯦꯕ, ꯐꯨꯜꯂꯦ, ꯆꯦꯟꯗ꯭ꯔꯦꯕ꯫ ꯆꯦꯟꯗ꯭ꯔꯦꯕ, ꯐꯨꯜꯂꯦꯕ꯫ ꯐꯨꯜꯂꯤꯁꯦ ꯀꯩꯒꯤꯅꯣ? ꯑꯃꯣꯠ ꯑꯀꯥꯏꯁꯤꯗ ꯂꯣꯏ ꯂꯪꯊꯅꯕꯒꯤ ꯑꯣꯏꯗꯣꯏꯔꯥ? ꯅꯕꯩꯅꯦ, ꯃꯥꯅꯦ꯫ ꯅꯂꯥꯗꯣ ꯂꯣꯏ ꯊꯥꯗꯅꯔꯦꯕ꯫ ꯂꯣꯏ ꯊꯥꯗꯅꯔꯦꯕ꯫ ꯅꯂꯥꯁꯤꯁꯤ ꯌꯥꯝ ꯐꯖꯅ, ꯅꯂꯥ ꯐꯠꯇꯕꯅ ꯃꯔꯝ ꯑꯣꯏꯔꯒꯅꯤ ꯂꯝꯕꯤ ꯊꯣꯡꯁꯤ ꯀꯩꯅꯣ ꯇꯧꯔꯤꯁꯦ꯫ ꯅꯂꯥ ꯐꯠꯇꯕ ꯍꯥꯏꯁꯦ ꯅꯂꯥꯁꯦ ꯂꯣꯏꯅ ꯆꯟꯗꯕꯩ ꯋꯥꯔꯣ? ꯁ꯭ꯋꯥꯏꯗ ꯑꯆꯟꯕ ꯈꯔꯁꯨ ꯌꯥꯎ ꯅꯂꯥꯗꯒꯤ ꯏꯁꯤꯡꯁꯤ ꯄꯥꯊꯣꯛꯑꯒ ꯁꯣꯔꯣꯛꯇ ꯑꯗꯨꯝ ꯆꯦꯟꯕ ꯍꯥꯏꯇꯥꯔꯦ꯫ ꯑꯆꯟꯕ ꯈꯔ ꯌꯥꯎꯔꯤꯁꯨ ꯏꯁꯥ ꯏꯁꯥꯅ ꯆꯟꯖꯕ ꯑꯣꯏꯗꯣꯏꯔꯣ? ꯏꯁꯥ ꯏꯁꯥꯅ ꯑꯌꯥꯝꯕ ꯆꯜꯂꯦ, ꯃꯥꯏ ꯃꯥꯏ ꯃꯄꯥꯗꯀꯣ ꯄꯨꯊꯣꯛꯑꯒ ꯃꯥꯒꯤ ꯃꯥꯒꯤ ꯏꯁꯤꯡ ꯆꯪꯗꯅꯕ ꯑꯗꯨꯝ ꯍꯣꯠꯅꯕ ꯍꯥꯏꯇꯥꯔꯦ꯫ ꯁꯤꯗ ꯂꯩꯔꯤꯕ ꯅꯂꯥꯁꯤ ꯆꯥꯎꯗꯤ ꯆꯥꯎꯏ, ꯑꯗꯨꯒ ꯃꯄꯥꯟꯂꯣꯝ ꯊꯪꯕ, ꯂꯝꯕꯤꯔꯣꯝ ꯊꯪꯕꯁꯤꯅ ꯈꯔꯕꯨ ꯋꯥꯡꯉꯤ, ꯑꯗꯨꯒ ꯌꯨꯝꯂꯣꯝ ꯊꯪꯕ ꯁꯔꯨꯛꯁꯤꯗꯤ ꯌꯥꯝ ꯅꯦꯝꯃꯤ꯫ ꯃꯔꯝ ꯑꯗꯨꯅ ꯃꯁꯤꯗꯤ ꯅꯣꯡꯁꯤ ꯈꯤꯇꯪꯒ ꯆꯨ ꯇꯥꯔꯒꯗꯤ ꯌꯨꯝꯂꯣꯝꯗ ꯑꯗꯨꯝ ꯍꯥꯖꯤꯟꯕꯒꯤ ꯃꯑꯣꯡꯅꯤ꯫ ꯍꯣꯇꯦꯜꯅꯤ, ꯍꯣꯇꯦꯜꯁꯤꯗꯗꯤ ꯁꯣꯏꯗꯅ ꯍꯥꯖꯤꯜꯂꯝꯒꯅꯤꯅ ꯈꯜꯂꯤ꯫ ꯅꯣꯡ ꯇꯥꯔꯛꯑꯅꯤ, ꯅꯣꯡ ꯇꯥꯔꯛꯄꯗꯒꯤ ꯅꯂꯥꯁꯦ ꯑꯗꯨꯝ ꯃꯀꯨꯝ ꯃꯅꯥꯏ ꯑꯗꯨꯗꯒꯤ ꯑꯃ ꯃꯆꯦꯜꯂꯛꯑꯅꯤ꯫ ꯉꯁꯥꯏ ꯅꯂꯥꯁꯤꯒꯤ ꯈꯨꯝꯗꯕꯅꯤꯅ, ꯃꯈꯨꯝ ꯂꯩꯇꯕꯅꯤꯅꯅꯦꯀꯣ, ꯀꯩꯗꯧꯔꯅꯤ? ꯏꯁꯤꯡ ꯆꯦꯟꯖꯜꯂꯛꯑꯅꯤ꯫ ꯍꯣꯇꯦꯜ ꯃꯅꯨꯡꯗ ꯏꯁꯤꯡ ꯆꯦꯟꯖꯜꯂꯛꯑꯅꯤ, ꯍꯣꯇꯦꯜ ꯐꯝꯕ ꯌꯥꯔꯔꯣꯏ꯫ ꯂꯩꯀꯥꯏꯁꯤ ꯀꯔꯝ ꯀꯔꯝ ꯄꯥꯜꯂꯤꯒꯦ ꯀꯣꯂꯥꯄꯇꯤꯁꯤ? ꯏꯁ, ꯌꯥꯝ ꯐꯠꯇꯦ꯫ ꯀꯥꯟꯅꯗꯔꯦ ꯃꯁꯤ꯫ ꯂꯝꯕꯤ ꯁꯦꯝꯃꯛꯇꯕꯁꯦ ꯀꯌꯥꯝ ꯀꯨꯏꯔꯒꯦ? ꯀꯨꯏꯔꯦ꯫ ꯆꯍꯤ ꯀꯌꯥꯃꯨꯛ ꯁꯨꯔꯒꯦ? ꯆꯍꯤ 7-8 ꯑꯗꯨꯝ ꯁꯨꯔꯝꯃꯅꯤ꯫ ꯏꯔꯝ ꯅꯂꯥꯁꯤ ꯅꯣꯡ ꯆꯨꯔꯀꯥꯟꯗ ꯄꯥꯊꯣꯛꯑꯦ ꯍꯥꯏꯔꯤꯅꯦ꯫ ꯄꯥꯊꯣꯛꯏ꯫ ꯏꯃꯥ ꯌꯨꯝꯗ ꯆꯦꯟꯁꯤꯜꯂꯛꯇ꯭ꯔꯣ? ꯆꯦꯜꯂꯛꯏ꯫ ꯑꯁꯣꯝ ꯆꯠꯀꯗꯕꯗꯨ ꯁꯣꯝ ꯂꯥꯛꯏꯁꯤꯗꯤ꯫ ꯐꯕꯁꯤ ꯑꯣꯏꯗꯦꯗ, ꯂꯝꯕꯤ ꯊꯣꯡꯁꯤ ꯐꯠꯇꯕꯅꯤꯅ꯫ ꯏꯁꯤꯡꯒ ꯃꯩꯒꯁꯤꯗꯤ ꯍꯧꯖꯤꯛꯇꯤ ꯐꯔꯦ, ꯑꯗꯨꯒ ꯂꯝꯕꯤꯁꯤꯒꯤꯗꯤ ꯁꯦꯡꯅ ꯍꯥꯏꯔ ꯃꯇꯝꯗ ꯌꯥꯝꯅ ꯐꯠꯇꯕ ꯐꯤꯕꯝꯗ ꯂꯩ꯫ ꯂꯩꯀꯥꯏꯁꯤꯒꯤ ꯃꯔꯨ ꯑꯣꯏꯅ ꯍꯧꯖꯤꯛ ꯁꯣꯏꯔꯤꯁꯤ ꯂꯝꯕꯤ ꯊꯣꯡꯒꯤ ꯐꯤꯕꯝꯁꯤꯃ ꯌꯥꯝꯅ ꯈꯨꯗꯣꯡ ꯆꯥꯗꯦ꯫ ꯃꯩꯒꯤ ꯏꯁꯤꯡꯒꯗꯤ ꯑꯗꯨꯝ ꯌꯥꯝꯅ ꯅꯨꯡꯉꯥꯏꯕ ꯐꯤꯕꯝꯗ ꯂꯩ꯫ ꯑꯣ, ꯐꯝꯕꯤꯌꯨ, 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 ꯐꯝꯕꯤꯌꯨ꯫ ꯁꯨꯝ ꯋꯥꯔꯤ ꯁꯥꯖꯒꯦ ꯇꯧꯕ꯫ ꯐꯝꯕꯤꯌꯨ, ꯐꯝꯕꯤꯌꯨ, ꯐꯝꯕꯤꯌꯨ꯫ ꯑꯗꯣ ꯂꯩꯀꯥꯏꯁꯤ ꯀꯔꯝ ꯀꯔꯝ ꯄꯥꯜꯂꯤ? ꯒꯣꯂꯥꯄꯇꯤꯁꯤꯕꯨ ꯂꯝꯕꯤ ꯊꯣꯡ ꯏꯁꯤꯡ ꯃꯥꯏꯁꯤꯡꯁꯤ ꯅꯨꯡꯉꯥꯏꯔꯤꯕꯣ? ꯂꯝꯕꯤ ꯊꯣꯡ ꯏꯁꯤꯡ ꯃꯥꯏꯁꯤꯡ, ꯂꯝꯕꯤ ꯊꯣꯡꯗꯤ ꯌꯥꯗ꯭ꯔꯦ ꯁꯦꯡꯅ꯫ ꯑꯗꯨ ꯏꯁꯤꯡ ꯃꯥꯏꯁꯤꯡꯗꯤ ꯑꯗꯨꯝ ꯆꯥꯡ ꯅꯥꯏꯅ ꯑꯗꯨꯝ ꯐꯪꯉꯤ꯫ ꯄꯥꯕꯨꯡ, ꯀꯥꯏ ꯀꯥꯏ ꯆꯠꯄꯤꯗꯣꯏꯅꯣ? ꯊꯕꯛ ꯑꯝꯇ ꯆꯠꯆꯔꯨꯒꯦ ꯇꯧꯕꯅꯦ꯫ ꯒꯣꯂꯥꯄꯇꯤꯁꯦ ꯀꯔꯝ ꯀꯔꯝ ꯄꯥꯜꯂꯤꯒꯦ? ꯑꯩꯈꯣꯏꯅ ꯄꯥꯝꯕꯗꯤ ꯅꯂꯥꯁꯤ ꯐꯖꯅ ꯁꯦꯝꯍꯟꯖꯅꯤꯡꯕ ꯐꯥꯔꯁꯇ, ꯑꯗꯨꯒꯤ ꯃꯇꯨꯡꯗ ꯂꯝꯕꯤꯁꯤ ꯀꯔꯝꯍꯥꯏꯅ ꯇꯧꯔꯒ ꯁꯦꯝꯒꯗꯒꯦ ꯍꯥꯏꯁꯦ, ꯍꯥꯏꯗꯤ ꯑꯩꯈꯣꯏꯒꯤ ꯒꯣꯔꯃꯦꯟꯒꯤ ꯇꯔꯞꯇꯒꯤ ꯈꯔ ꯅꯤꯌꯣꯝ ꯆꯥꯅ ꯑꯝꯇꯪ ꯁꯦꯝꯍꯟꯖꯅꯤꯡꯉꯤ ꯑꯩꯈꯣꯏꯒꯤ ꯃꯣꯠꯇ꯫ ꯑꯗꯨ ꯄ꯭ꯔꯖꯥꯁꯤꯡꯁꯤ ꯍꯥꯏꯅꯤꯡꯉꯥꯏ ꯂꯩꯇꯅ ꯍꯧꯖꯤꯛ ꯋꯥꯔꯦ꯫ ꯍꯧꯖꯤꯛ ꯅꯣꯡꯖꯨ ꯊꯥ ꯅꯠꯇꯦꯗꯅ, ꯂꯝꯕꯤꯁꯤ ꯑꯝꯇ, ꯃꯁꯤꯒꯤ ꯃꯁꯖꯤꯗ ꯔꯣꯗꯁꯦ ꯑꯝꯇ ꯌꯦꯡꯕꯤꯌꯨ꯫ ꯃꯁꯤꯒꯤ ꯂꯝꯕꯤꯁꯤꯗ ꯑꯩꯈꯣꯏꯒꯤ ꯇꯣꯇꯤ ꯇꯥꯔꯛꯄꯗ ꯂꯣꯏꯅ ꯑꯣꯚꯔꯐ꯭ꯂꯣ ꯇꯧꯗꯅ ꯆꯠꯄ ꯉꯝꯗ꯭ꯔꯦꯕ꯫ ꯃꯌꯥꯝ ꯌꯥꯝ ꯇꯨꯔꯦ, ꯒꯥꯔꯤ ꯑꯦꯛꯁꯤꯗꯦꯟ ꯌꯥꯝ ꯇꯧꯔꯦꯕ꯫ ꯄꯥꯕꯨꯡꯗꯁꯨ ꯍꯪꯖꯒꯦ, ꯄꯥꯕꯨꯡ, ꯀꯔꯝ ꯀꯔꯝ ꯄꯥꯜꯂꯤꯒꯦ ꯂꯩꯀꯥꯏꯁꯤ? ꯂꯩꯀꯥꯏꯁꯤ ꯃꯥ ꯍꯥꯏꯕ ꯆꯞ ꯃꯥꯟꯅꯩꯗ꯫ ꯃꯥꯟꯅꯩ꯫ ꯀꯩ ꯀꯩꯅꯣ ꯃꯥꯟꯅꯩꯁꯤꯕꯣ? ꯀꯩꯝꯇ ꯁꯦꯝꯗ꯭ꯔꯦ꯫ ꯑꯗꯨꯅ ꯀꯥꯟꯅꯗꯦꯕ꯫ ꯚꯣꯠꯁꯨ ꯄꯤꯅꯤꯡꯗ꯭ꯔꯦꯕ꯫ ꯄꯤꯅꯤꯡꯗ꯭ꯔꯦꯕ, ꯁꯦꯝꯗ꯭ꯔꯃꯤꯅ꯫ ꯑꯗꯒꯤ ꯚꯣꯠꯁꯤ ꯀꯥꯡꯕꯨꯁꯨ ꯃꯥꯏ ꯃꯥꯒꯤ ꯂꯩꯔꯤꯕ ꯆꯦꯜꯂꯤꯕ ꯋꯥꯀꯔꯁꯤꯡꯗꯨꯅ ꯑꯗꯨꯝ ꯍꯩꯅꯔꯦꯕ ꯂꯣꯏꯅ꯫ ꯄꯥꯕꯨꯡ, ꯍꯠꯇꯥ ꯒꯣꯂꯥꯄꯇꯤꯁꯤ ꯍꯧꯈꯤꯕ ꯆꯍꯤ 10-20ꯁꯤꯗ ꯀꯌꯥꯝ ꯌꯥꯝꯅ ꯐꯒꯠꯂꯦ, ꯅꯨꯡꯉꯥꯏꯔꯦ ꯈꯟꯕꯤꯒꯦ? ꯊꯣꯏꯗꯣꯛꯄ ꯅꯨꯡꯉꯥꯏꯇꯦ꯫ ꯃꯤꯗꯤ ꯃꯁꯤꯡ ꯍꯦꯟꯒꯠꯂꯛꯏ, ꯂꯝꯕꯤ ꯊꯣꯡꯗꯤ ꯐꯠꯇꯦ, ꯅꯥꯂꯥ ꯐꯠꯇꯦ, ꯂꯝꯕꯤ ꯐꯠꯇꯦ, ꯗꯤꯕꯂꯞꯃꯦꯟ ꯄ꯭ꯔꯣꯒ꯭ꯔꯥꯝ ꯑꯃꯠꯇ ꯂꯩꯇꯦ꯫ ꯂꯩꯀꯥꯏꯁꯤꯅ ꯈ꯭ꯋꯥꯏ ꯁꯥꯐꯕꯁꯦ ꯏꯁꯤꯡꯒ ꯃꯩꯇꯪ ꯑꯣꯏꯗꯣꯏꯔꯥ, ꯑꯇꯩꯗꯤ ꯂꯩꯇ꯭ꯔꯕꯣ? ꯑꯇꯩꯗꯤ ꯀꯔꯤꯝ ꯂꯩꯇ꯭ꯔꯦ꯫ ꯂꯝꯕꯤꯁꯤꯗꯤ ꯑꯩꯈꯣꯏꯒꯤ ꯄꯥꯠꯀ ꯆꯞ ꯃꯥꯟꯅꯔꯦ꯫ ꯍꯟꯗꯛ ꯆꯤꯐ ꯃꯤꯅꯤꯁꯇꯔꯅ ꯑꯩꯈꯣꯏꯒꯤ MPꯒꯤ ꯌꯨꯝꯗ ꯂꯨꯍꯣꯡꯕꯒꯤ ꯊꯧꯔꯝ ꯑꯃ ꯌꯥꯎꯕ ꯂꯥꯛꯄꯗ ꯂꯩꯀꯥꯏ ꯃꯌꯥꯝ ꯆꯪꯗꯅ ꯂꯝꯕꯤ ꯁꯦꯝꯕꯤꯗꯅ ꯊꯣꯝꯖꯤꯟꯈꯤꯕ ꯑꯃ ꯌꯥꯎꯕꯗꯣ, ꯑꯗꯨ ꯏꯌꯥꯝꯕ ꯌꯥꯎꯕꯤꯌꯨ꯫ ꯑꯩ ꯗꯥꯏꯔꯦꯛ ꯃꯃꯥꯡꯗ ꯊꯠꯄꯅꯦ, ꯆꯪꯍꯜꯂꯔꯣꯏꯒꯦꯅ꯫ ꯆꯤꯐ ꯃꯤꯅꯤꯁꯇꯔ ꯑꯣꯏꯔꯁꯨ ꯗꯔꯀꯥꯔ ꯂꯩꯇ꯭ꯔꯦ, ꯃꯗꯨ ꯑꯩꯈꯣꯏꯕꯨ ꯌꯦꯡꯕꯤꯗ꯭ꯔꯃꯤꯅ ꯍꯥꯏꯅ ꯑꯩ ꯌꯥꯝ ꯁꯥꯎꯔꯒ ꯃꯌꯥꯏꯗ ꯊꯠꯂꯦ꯫ ꯑꯗꯨꯒꯤ ꯃꯇꯨꯡꯗ ꯂꯝꯕꯤ ꯁꯦꯝꯕꯤꯒꯦ ꯈꯣꯠꯄꯤꯒꯦ ꯍꯥꯏꯕꯒꯤ ꯔꯦꯁꯄꯣꯟꯁ ꯂꯥꯛꯄ ꯂꯩꯔꯕ꯭ꯔꯣ? ꯀꯔꯤꯝꯇ ꯂꯥꯛꯇꯦ, ꯂꯥꯛꯀꯗ ꯃꯥꯟꯗ꯭ꯔꯦ꯫ ꯒꯣꯂꯥꯄꯇꯤ ꯍꯞꯇꯥꯁꯤ ꯃꯣꯏ ꯃꯤ ꯂꯩꯇ꯭ꯔꯦꯅ ꯈꯜꯂꯦꯕ꯫ ꯗꯤꯕꯂꯞꯃꯦꯟ ꯄ꯭ꯔꯣꯒ꯭ꯔꯥꯝꯗ ꯀꯔꯤꯒꯨꯝꯕ ꯑꯃꯠꯇ, for the last 10 years, 20 years ꯍꯥꯏꯕ ꯌꯥꯏ, ꯃꯥ ꯀꯥꯔꯛꯏꯁꯤ, ꯑꯗꯨꯁꯨ ꯇꯧꯗꯦ꯫ ꯑꯗꯒꯤ ꯑꯅꯗꯔ MP ꯑꯃ ꯑꯩꯈꯣꯏ ꯁꯤꯗ ꯃꯥꯒꯤ ꯄꯣꯁꯇꯤꯡ ꯇꯥꯔꯦ, ꯍꯥꯏꯗꯤ ꯔꯦꯁꯤꯗꯦꯟꯁ ꯂꯩꯌꯦꯕ꯫ ꯑꯗꯨꯕꯨ ꯃꯥꯒꯤ ꯂꯣꯀꯦꯜ ꯑꯦꯔꯤꯌꯥ ꯗꯤꯕꯂꯞꯃꯦꯟ ꯐꯟꯗꯒꯤꯁꯨ ꯁꯦꯝꯒꯠꯄ ꯊꯣꯏꯗꯣꯛꯄ ꯂꯩꯇꯦ꯫ ꯑꯗꯣ ꯂꯝꯕꯤ ꯊꯣꯡꯒꯤ ꯋꯥꯗꯤ ꯀꯔꯤ ꯍꯥꯏꯔꯨꯅꯤ, ꯃꯤꯗꯤ ꯃꯁꯤꯡꯗꯤ ꯌꯥꯝ ꯍꯦꯟꯒꯠꯂꯛꯑꯦ꯫ ꯀꯦꯃꯤꯁꯇ꯭ꯔꯤꯒꯤ ꯑꯣꯖꯥ ꯑꯃ ꯂꯩꯔꯦ꯫ ꯑꯣꯖꯥꯗ ꯍꯪꯖꯒꯦ, ꯑꯩꯈꯣꯏ ꯂꯩꯀꯥꯏꯁꯤꯒꯤ ꯀꯦꯃꯤꯁꯇ꯭ꯔꯤꯁꯤ ꯀꯃꯥꯏꯅ ꯇꯧꯔꯤꯒꯦ? ꯀꯦꯃꯤꯁꯇ꯭ꯔꯤ, ꯂꯩꯀꯥꯏꯁꯤꯒꯤ ꯀꯦꯃꯤꯁꯇ꯭ꯔꯤ ꯍꯥꯏꯔꯒꯗꯤ ꯑꯩꯈꯣꯏꯒꯤ ꯔꯤꯌꯦꯛꯁꯟ ꯊꯣꯛꯑꯦ꯫ ꯂꯝꯕꯤ ꯊꯣꯡꯁꯦ ꯅꯣꯡ ꯃꯪꯕ ꯌꯥꯗ꯭ꯔꯦ, ꯔꯤꯌꯦꯛꯁꯟ ꯊꯣꯛꯑꯦ ꯍꯦꯛꯇ꯫ ꯔꯤꯌꯦꯛꯁꯟ ꯊꯣꯛꯑꯦ꯫ ꯃꯪꯗ꯭ꯔꯒꯁꯨ ꯍꯧꯖꯤꯛ ꯔꯤꯌꯦꯛꯁꯟ ꯃꯌꯥꯝ ꯊꯣꯛꯑ ꯂꯩꯔꯦ, ꯂꯩꯈꯣꯝ ꯂꯩꯅꯥꯡ ꯉꯥꯛꯇ꯫ ꯑꯧ, ꯑꯗꯣ ꯃꯔꯨꯑꯣꯏꯅ ꯃꯁꯤ ꯄ꯭ꯔꯖꯥꯁꯤꯁꯨ ꯈꯔ ꯑꯟꯗꯔꯁ꯭ꯇꯦꯟꯗꯤꯡ ꯋꯥꯠꯄ, ꯑꯗꯩ ꯗ꯭ꯔꯦꯟꯗ ꯐꯠꯇ ꯍꯥꯎꯗꯤ ꯊꯥꯗꯕ꯫ ꯒꯥꯔꯕꯦꯖꯀꯤ ꯍꯥꯏꯇꯥꯔꯦꯅꯦ, IMCꯒꯤ ꯖꯦꯔꯣ ꯒꯥꯔꯕꯦꯖ ꯍꯥꯏꯅ IMCꯒꯤ ꯁꯥꯏꯠꯇꯒꯤ ꯑꯣꯏꯔꯣ ꯅꯠꯇ꯭ꯔꯒ ꯂꯅꯥꯏ ꯑꯩꯈꯣꯏꯒꯤ ꯄꯤꯛꯑꯞ ꯁꯔꯚꯤꯁ ꯂꯩꯗꯥꯏꯅꯦ, ꯑꯗꯨꯝꯕꯁꯦ ꯃꯊꯧ ꯅꯤꯡꯊꯤꯅ ꯇꯧꯗ꯭ꯔꯕ꯭ꯔꯥ? ꯅꯠꯇ꯭ꯔꯒ ꯂꯩꯀꯥꯏ ꯃꯤꯁꯤꯡꯁꯦ ꯑꯗꯨꯝꯕ ꯈꯣꯝꯒꯠꯄ ꯂꯥꯛꯄ ꯃꯤꯁꯤꯡꯁꯤꯗ ꯂꯨꯄꯥ 100 ꯄꯤꯊꯣꯛꯑꯒ ꯑꯃꯣꯠ ꯑꯀꯥꯏ ꯄꯤꯗꯣꯏ ꯁꯔꯨꯛꯄꯨꯗꯤ ꯑꯩꯈꯣꯏ ꯅꯥꯂꯥꯗ ꯑꯣꯏꯅ ꯄꯣꯞ ꯄꯣꯞ ꯊꯥꯗꯔꯒꯦ ꯍꯥꯏꯕꯒꯤ ꯋꯥꯈꯜꯗ ꯂꯩꯅꯔꯕ ꯖꯥꯠꯂꯥ? ꯀꯔꯤ ꯋꯥꯈꯜ, ꯀꯔꯤ ꯍꯥꯏꯕꯤꯅꯤꯡꯉꯤ? ꯃꯁꯤ ꯃꯔꯨꯑꯣꯏꯅ ꯄ꯭ꯔꯖꯥꯒꯤ ꯑꯟꯗꯔꯁ꯭ꯇꯦꯟꯗꯤꯡ ꯑꯃꯁꯨ ꯗꯔꯀꯥꯔ ꯑꯣꯏ꯫ ꯑꯗꯨꯒ ꯁꯔꯀꯥꯔꯗ ꯈꯛꯇ ꯑꯩꯈꯣꯏ ꯇꯥꯏꯅꯕꯁꯨ ꯌꯥꯗꯦ, ꯌꯥꯔꯣꯏ꯫ ꯃꯔꯝꯗꯤ ꯄ꯭ꯔꯖꯥꯅ ꯑꯟꯗꯔꯁ꯭ꯇꯦꯟꯗꯤꯡ ꯑꯃ ꯗꯔꯀꯥꯔ ꯑꯣꯏ꯫ ꯂꯣꯏꯅꯅ IMCꯒꯤ ꯉꯁꯥꯏꯒꯤ ꯒꯥꯔꯕꯦꯖ ꯈꯣꯝꯒꯠꯄ ꯂꯥꯛꯏ, ꯂꯥꯛꯇꯕꯗꯤ ꯅꯠꯇꯦꯕ꯫ ꯑꯗꯣ ꯃꯁꯤ ꯈꯔ ꯀꯨꯡꯅ ꯈꯣꯝꯒꯠꯄ, ꯍꯞꯇꯥ ꯑꯃꯗ ꯑꯃꯨꯛꯇꯪ ꯂꯥꯛꯄꯅꯦꯕ꯫ ꯑꯗ ꯂꯩꯔꯤꯕ ꯄꯣꯄꯨꯂꯦꯁꯟꯗꯤ, ꯌꯥꯝ ꯁꯦꯡꯅ ꯍꯥꯏꯔꯒꯗꯤ ꯒꯣꯂꯥꯄꯇꯤ ꯍꯥꯏꯕ ꯂꯝ ꯑꯁꯤ ꯃꯅꯤꯄꯨꯔꯒꯤ ꯑꯣꯏꯅꯗꯤ ꯃꯣꯁ ꯗꯦꯟꯁꯂꯤ ꯄꯣꯄꯨꯂꯦꯇꯦꯗ ꯑꯦꯔꯤꯌꯥꯅꯤ ꯍꯥꯏꯅ ꯂꯧꯕ ꯌꯥꯏ꯫ ꯑꯗꯣ ꯃꯁꯤ ꯃꯔꯝ ꯑꯗꯨꯅ ꯑꯩꯈꯣꯏꯒꯤ ꯃꯣꯠꯁꯤꯜꯂꯛꯄꯅ ꯍꯦꯟꯅ ꯄꯣꯄꯨꯂꯦꯁꯟ ꯌꯥꯝ ꯋꯥꯡꯕ, ꯑꯗꯨꯒ ꯑꯩꯈꯣꯏꯒꯤ ꯚꯔꯥ ꯊꯝꯃꯤꯕ ꯑꯩꯈꯣꯏꯒꯤ ꯌꯨꯝꯕꯨꯗꯥꯔꯁꯤꯡ ꯑꯁꯤꯅꯁꯨ ꯈꯔ ꯃꯗꯨ ꯀꯦꯌꯔ ꯂꯧꯕ ꯈꯔ ꯃꯊꯧ ꯇꯥꯏ ꯃꯁꯤ ꯃꯔꯨ ꯑꯣꯏꯅ꯫ ꯑꯗꯣ ꯍꯟꯗꯛ ꯑꯩꯈꯣꯏꯅ ꯏꯀꯨꯏ ꯀꯨꯏꯗꯅ ꯍꯞꯇꯥꯁꯤꯒꯤ ꯃꯔꯛꯁꯤꯗ ꯍꯥꯏꯇꯥꯔꯦ, ꯄ꯭ꯔꯦꯁ ꯔꯤꯂꯤꯁ ꯑꯃ ꯑꯩꯈꯣꯏ ꯑꯣꯔꯒꯅꯥꯏꯖꯦꯁꯟ ꯑꯃꯅ ꯑꯩꯈꯣꯏ ꯍꯞꯇꯥ ꯒꯣꯂꯥꯄꯇꯤ ꯊꯣꯛꯂꯛꯈꯤꯕ ꯂꯩꯔꯦ꯫ ꯃꯐꯝ ꯑꯁꯤꯗꯒꯤ ꯑꯩꯈꯣꯏꯒꯤ ꯒꯥꯔꯤ ꯍꯨꯔꯥꯟꯕꯒꯤ ꯍꯥꯏꯒꯗ꯭ꯔꯥ, ꯁꯨꯝꯕꯒꯤ ꯈꯨꯠꯄꯨ ꯑꯃ ꯂꯩꯔꯕ ꯃꯥꯜꯂꯦ꯫ ꯃꯔꯝ ꯑꯗꯨꯅ ꯃꯗꯨ ꯊꯤꯗꯣꯛꯅꯕꯒꯤꯗꯃꯛꯇ ꯑꯩꯈꯣꯏ ꯀꯟꯅ ꯍꯣꯠꯅꯔꯅꯤ ꯍꯥꯏꯗꯅ ꯄ꯭ꯔꯦꯁ ꯔꯤꯂꯤꯁꯀꯨꯝꯕ ꯊꯣꯛꯂꯛꯈꯤꯑꯕ꯫ ꯑꯗꯣ ꯀꯔꯤ ꯍꯥꯏꯕꯤꯅꯤꯡꯉꯤ? ꯁ꯭ꯋꯥꯏꯁꯤꯗ ꯍꯨꯔꯥꯟ ꯆꯤꯟꯊꯤꯁꯤ ꯇꯧꯕ ꯃꯤ ꯂꯩꯔꯦꯅ ꯈꯟꯕꯤꯕ꯭ꯔꯥ, ꯅꯠꯇ꯭ꯔꯒ ꯑꯗꯨꯝꯕꯒꯤ ꯒꯦꯡꯒꯨꯝꯕ ꯂꯩꯔꯦꯅ ꯈꯟꯕꯤꯕ꯭ꯔꯥ? ꯒꯣꯂꯥꯄꯇꯤ ꯍꯥꯏꯕ ꯃꯐꯝ ꯑꯁꯤ ꯑꯩꯈꯣꯏꯒꯤ ꯃꯦꯟꯂꯤ ꯃꯨꯁꯂꯤꯝ ꯑꯦꯔꯤꯌꯥ, ꯃꯨꯁꯂꯤꯝ ꯃꯆꯥꯁꯤꯡ ꯑꯌꯥꯝꯕ ꯂꯩ꯫ ꯏꯀꯣꯅꯣꯃꯤꯀꯦꯂꯤ ꯃꯨꯁꯂꯤꯝꯁꯤꯡꯁꯦ ꯕꯦꯛ ꯏꯀꯣꯅꯣꯃꯤꯀꯦꯜꯂꯤ ꯋꯤꯛ ꯑꯣꯏ꯫ ꯃꯔꯝ ꯑꯗꯨꯅ ꯃꯁꯤ ꯂꯥꯏꯔꯤꯛ ꯂꯥꯏꯁꯨꯗꯤ ꯏꯇꯝ ꯇꯝꯍꯧꯗꯕ ꯐꯦꯛꯇꯔꯁꯤ, ꯂꯥꯏꯔꯤꯛ ꯂꯥꯏꯁꯨ ꯍꯩꯇꯕꯗꯒꯤ ꯍꯨꯔꯥꯟ ꯆꯤꯟꯊꯤꯒꯤ ꯄ꯭ꯔꯣꯕ꯭ꯂꯦꯝꯁꯤ ꯌꯥꯝ ꯆꯥꯎꯅ ꯂꯥꯛꯄꯅꯤ ꯃꯨꯁꯂꯤꯝ ꯀꯝꯃꯨꯅꯤꯇꯤꯗ꯫ ꯃꯨꯁꯂꯤꯝ ꯈꯛꯇ ꯍꯨꯔꯥꯜꯂꯦ ꯍꯥꯏꯕꯗꯤ ꯅꯠꯇꯦ, ꯑꯗꯨꯕꯨ ꯑꯩꯈꯣꯏꯒꯤ ꯄꯣꯄꯨꯂꯦꯁꯟꯒꯤ ꯆꯥꯡꯗꯝꯅꯔꯒꯗꯤ ꯍꯨꯔꯥꯟꯕꯒꯤ ꯆꯥꯡꯁꯤ ꯃꯨꯁꯂꯤꯝ ꯃꯆꯥꯁꯤꯡꯅ ꯍꯦꯜꯂꯤ꯫ ꯃꯔꯝꯗꯤ ꯀꯩꯒꯤꯅꯣ ꯍꯥꯏꯀꯥꯟꯗ ꯃꯁꯤ ꯑꯩꯈꯣꯏꯒꯤ ꯏꯀꯣꯅꯣꯃꯤꯀꯦꯜꯂꯤ ꯕꯦꯛꯋꯥꯔꯗ ꯑꯣꯏꯕ, ꯑꯗ ꯏꯀꯣꯅꯣꯃꯤꯀꯦꯜꯂꯤ ꯕꯦꯛꯋꯥꯔꯗ ꯑꯣꯏꯁꯤꯅ ꯂꯥꯏꯔꯤꯛ ꯂꯥꯏꯁꯨ ꯃꯄꯨꯡ ꯐꯥꯅ ꯇꯝꯗꯕ, ꯑꯗꯒꯤ ꯁꯤꯟꯐꯝ ꯂꯩꯇꯕ, ꯃꯁꯤꯗ ꯉꯁꯥꯏ ꯑꯣꯞꯁꯟꯁꯤ ꯊꯤꯔꯛꯄ ꯃꯇꯝꯗ ꯉꯁꯥꯏꯒꯤ ꯍꯨꯔꯥꯟꯕ ꯍꯥꯏꯕꯁꯤ ꯏꯖꯤ ꯑꯣꯞꯁꯟꯁꯤ ꯍꯨꯔꯥꯟꯕ ꯁꯣꯝ ꯁꯣꯝ ꯂꯥꯛꯄ꯫ ꯑꯗ ꯃꯁꯤ ꯑꯩꯈꯣꯏꯅ ꯀꯥꯎꯟꯁꯤꯂꯤꯡ ꯑꯃ ꯌꯥꯝ ꯗꯔꯀꯥꯔ ꯑꯣꯏ꯫ ꯑꯩꯈꯣꯏꯒꯤ ꯀꯝꯃꯨꯅꯤꯇꯤ, ꯑꯩꯈꯣꯏ ꯀ꯭ꯂꯔꯤꯛꯁ ꯍꯥꯏꯇꯥꯔꯦ, ꯃꯨꯁꯂꯤꯝ ꯀ꯭ꯂꯔꯤꯛꯁꯤꯡꯁꯤꯅ ꯑꯩꯈꯣꯏꯒꯤ ꯈꯔ ꯚꯥꯞ ꯇꯥꯍꯟꯕ ꯑꯃ ꯗꯔꯀꯥꯔ ꯑꯣꯏ꯫ ꯃꯨꯁꯂꯤꯝ ꯀ꯭ꯂꯔꯤꯛꯁꯤꯡꯅ ꯀꯥꯎꯟꯁꯤꯂꯤꯡ ꯇꯧꯕꯤꯗꯨꯅ ꯅꯍꯥꯁꯤꯡꯁꯤꯗ ꯅꯠꯇ꯭ꯔꯒ ꯍꯧꯒꯠꯂꯛꯂꯤꯕ ꯃꯌꯥꯝꯁꯤꯗ ꯍꯦꯟꯅ ꯒ꯭ꯌꯥꯟ ꯇꯥꯍꯟꯕ ꯃꯊꯧ ꯇꯥꯏ ꯍꯥꯏꯕꯅꯤ꯫ ꯑꯗꯨꯕꯨ ꯂꯩꯀꯥꯏꯁꯤꯒꯤ ꯑꯣꯏꯅ ꯁꯨꯝ ꯌꯦꯡꯕ ꯃꯇꯝꯗ ꯂꯝꯕꯤꯁꯤꯅ ꯌꯥꯝ ꯅꯨꯡꯉꯥꯏꯇ꯭ꯔꯤꯁꯦ꯫ ꯉꯁꯥꯏ ꯇꯥꯛꯄꯤꯈꯤꯕ ꯁꯤꯁꯤꯅꯤ ꯑꯩꯈꯣꯏꯒꯤ MP ꯍꯥꯖꯤ ꯑꯕꯗꯨꯜ ꯁꯂꯥꯝꯒꯤ ꯂꯩꯔꯛ꯫ MPꯒꯤ ꯂꯩꯔꯛ ꯑꯃꯗ ꯂꯩꯔꯤꯕ ꯀꯟꯗꯤꯁꯟꯁꯤ ꯌꯥꯝꯅ ꯃꯑꯣꯡ ꯆꯥꯗ꯭ꯔꯦ꯫ ꯑꯗꯨ MP ꯂꯩꯔꯨꯕꯒꯤ ꯂꯝꯕꯤ ꯐꯒꯗꯧꯅꯤ ꯍꯥꯏꯕꯒꯤ ꯋꯥ ꯅꯠꯇꯦ, ꯂꯝꯕꯤꯗꯤ ꯂꯣꯏꯅ ꯐꯒꯗꯧꯅꯤ, MP ꯂꯩꯒꯦꯔꯥ, MP ꯂꯩꯔꯣꯏꯒꯦꯔꯥ꯫ ꯑꯗꯨꯕꯨ MP ꯑꯃ ꯂꯩ ꯍꯥꯏꯔꯒ ꯍꯧꯖꯤꯛ ꯂꯩꯔꯝꯃꯤꯕ ꯀꯟꯗꯤꯁꯟꯁꯦ, ꯃꯁꯤꯗ ꯆꯤꯐ ꯃꯤꯅꯤꯁꯇꯔꯁꯦ MP ꯎꯅꯕ ꯂꯥꯛꯑꯝꯃꯦ ꯍꯥꯏꯁꯤ ꯃꯤꯑꯣꯏ ꯈꯔ ꯂꯩꯔꯦ, ꯋꯥꯔꯤ ꯁꯥꯖꯒꯦ ꯏꯃꯥꯗ ꯑꯣꯏꯅ꯫ ꯏꯃꯥ, ꯂꯩꯀꯥꯏꯁꯦ ꯀꯔꯝ ꯀꯔꯝ ꯄꯥꯜꯂꯤꯒꯦ? ꯂꯝꯕꯤ ꯊꯣꯡꯁꯤꯕꯨ ꯀꯃꯥꯏꯅ ꯇꯧꯔꯤꯒꯦ? ꯂꯝꯕꯤ ꯊꯣꯡꯁꯤꯕꯨꯗꯤ, ꯃꯩ ꯏꯁꯤꯡꯕꯨꯗꯤ ꯅꯨꯡꯉꯥꯏꯔꯦ, ꯂꯝꯕꯤ ꯊꯣꯡꯁꯤꯗꯤ ꯅꯨꯡꯉꯥꯏꯇꯦ꯫ ꯇꯣꯇꯤ ꯇꯥ ꯈꯨꯗꯤꯡꯒꯤ ꯌꯨꯝ ꯏꯁꯤꯡ ꯊꯨꯝꯃꯦ ꯑꯗꯨꯝ꯫ ꯏꯁꯤꯡꯁꯦ ꯍꯦꯟꯅ ꯇꯥꯁꯜꯂꯛꯄꯗꯒꯤ ꯂꯝꯕꯤꯗ ꯆꯦꯟꯊꯣꯔꯛꯄꯔꯣ? ꯅꯠꯇꯦ, ꯅꯠꯇꯦ, ꯏꯁꯤꯡ ꯈꯤꯇꯪ ꯇꯥꯕꯗꯣ ꯈꯣꯡꯕꯥꯟꯁꯤꯗꯀꯣ, ꯅꯥꯂꯥꯁꯤꯗ ꯇꯥꯕꯗ ꯄꯥꯊꯣꯔꯛꯄ꯫ ꯑꯗꯣ ꯂꯩꯀꯥꯏꯁꯤꯒꯤ ꯑꯣꯏꯅ ꯈ꯭ꯋꯥꯏꯗꯒꯤ ꯁꯥꯐꯕ ꯅꯨꯡꯉꯥꯏꯕꯁꯦ ꯀꯩꯅꯦ ꯍꯥꯏꯕꯤꯅꯤꯡꯉꯤ? ꯃꯩꯒ ꯏꯁꯤꯡꯒꯗꯤ ꯅꯨꯡꯉꯥꯏꯔꯦ꯫ ꯃꯩꯒ ꯏꯁꯤꯡꯒꯗꯤ ꯅꯨꯡꯉꯥꯏꯔꯦ ꯍꯥꯏꯕꯅꯤ꯫ ꯂꯩꯀꯥꯏꯁꯤꯒꯤ ꯑꯣꯏꯅ ꯑꯩꯈꯣꯏ ꯅꯍꯥꯁꯨ ꯃꯌꯥꯝ ꯌꯥꯎꯔꯦ, ꯅꯍꯥꯁꯤꯡꯗꯁꯨ ꯍꯪꯒꯦ, ꯂꯩꯀꯥꯏꯁꯤꯕꯨ ꯀꯔꯝ ꯀꯔꯝ ꯄꯥꯜꯂꯤꯒꯦ? ꯌꯥꯝ ꯅꯨꯡꯉꯥꯏ, ꯑꯗꯨꯝ ꯄꯥꯟꯕꯅꯦ꯫ ꯀꯩꯒꯤꯅꯣ ꯅꯨꯡꯉꯥꯏꯔꯤꯁꯤꯕꯨ? ꯂꯝꯕꯤ ꯊꯣꯡꯒꯤꯗꯤ ꯌꯥꯝ ꯅꯨꯡꯉꯥꯏꯖꯗ꯭ꯔꯦ ꯇꯥꯃꯣ꯫ ꯑꯗꯒꯤ ꯃꯩ, ꯑꯗꯒꯤ ꯅꯥꯂꯥꯁꯨ ꯌꯥꯝ ꯅꯨꯡꯉꯥꯏꯕ꯭ꯔꯣ? ꯅꯥꯂꯥꯁꯤꯃꯁꯨ ꯌꯥꯝ ꯐꯤꯕꯝ ꯁꯣꯛꯆꯤꯜꯂꯦ꯫ ꯑꯗꯣ ꯑꯩꯈꯣꯏ ꯑꯃꯣꯠ ꯑꯀꯥꯏꯁꯤꯡꯁꯦ ꯍꯥꯏꯇꯥꯔꯦꯅꯦ, ꯑꯃꯣꯠ ꯑꯀꯥꯏꯁꯤ ꯑꯩꯈꯣꯏꯒꯤ IMCꯒꯤ ꯁꯥꯏꯠꯇꯒꯤꯕꯨ ꯑꯣꯏꯔꯒꯁꯨ ꯅꯠꯇ꯭ꯔꯒ ꯑꯩꯈꯣꯏ ꯄ꯭ꯔꯥꯏꯚꯦꯠꯀꯤꯅꯦ, ꯒꯥꯔꯤꯗ ꯍꯞꯇꯥ ꯑꯃꯗ ꯑꯃꯨꯔꯛꯀꯨꯝꯕ ꯑꯅꯤꯔꯛꯀꯨꯝꯕ ꯂꯧꯈꯠꯄ ꯂꯥꯛꯄꯗꯣ, ꯑꯗꯣ ꯌꯨꯝꯊꯣꯡ ꯈꯨꯗꯤꯡꯗꯒꯤ ꯂꯨꯄꯥ 100 100, 200 200 ꯂꯧꯋꯤꯅ ꯊꯥ ꯈꯨꯗꯤꯡꯒꯤ꯫ ꯑꯗꯨꯝꯕꯁꯦ ꯂꯩꯀꯥꯏꯁꯤꯗ ꯏꯌꯥꯎ ꯌꯥꯎꯅꯗꯕ ꯖꯥꯠꯂꯣ? ꯌꯥꯎꯏ, ꯌꯥꯎꯕꯗꯤ, ꯑꯗꯨꯁꯨ ꯍꯞꯇꯥ ꯑꯃꯗ ꯑꯃꯨꯛꯀꯨꯝꯕ, ꯑꯗꯒꯤ ꯍꯞꯇꯥ ꯁꯤ ꯃꯔꯝ ꯆꯥꯅ ꯑꯗꯨꯝ ꯂꯥꯛꯇꯕ ꯍꯥꯏꯇꯥꯔꯦ꯫ ꯂꯩꯀꯥꯏꯒꯤ ꯋꯥꯀꯠ꯫ ꯄꯥꯕꯨꯡ, ꯀꯔꯝ ꯀꯔꯝ ꯄꯥꯟꯕꯤꯔꯤꯒꯦ? ꯅꯨꯡꯉꯥꯏꯔꯦ꯫ ꯀꯔꯤ ꯀꯔꯤ ꯅꯨꯡꯉꯥꯏꯔꯒꯦ? ꯂꯝꯕꯤ ꯊꯣꯡ ꯅꯨꯡꯉꯥꯏꯔꯕ? ꯂꯝꯕꯤꯕꯨ ꯅꯨꯡꯉꯥꯏꯔꯕꯅꯦ? ꯅꯨꯡꯉꯥꯏꯔꯦ꯫ ꯂꯝꯕꯤ ꯅꯨꯡꯉꯥꯏꯔꯦ? ꯅꯨꯡꯉꯥꯏꯔꯦ꯫ ꯅꯨꯡꯉꯥꯏꯔꯦ? ꯂꯩꯈꯣꯝ ꯂꯩꯅꯥꯡꯁꯦ ꯌꯥꯝ ꯅꯨꯡꯉꯥꯏꯔꯕꯅꯦ? ꯅꯨꯡꯉꯥꯏꯔꯦ꯫ ꯂꯩꯈꯣꯝ ꯂꯩꯅꯥꯡꯁꯦ ꯌꯥꯝ ꯅꯨꯡꯉꯥꯏꯔꯦ ꯍꯥꯏꯔꯤ, ꯄꯥꯕꯨꯡ꯫ ꯑꯣꯖꯥ, ꯑꯩꯈꯣꯏ MP ꯑꯃ ꯑꯣꯏꯅ ꯂꯩꯕꯤꯔꯦ ꯂꯩꯀꯥꯏꯁꯤꯗꯀꯣ꯫ ꯑꯗꯣ MP ꯑꯃꯁꯨ ꯂꯩꯔꯦ, ꯑꯗꯨꯒ ꯑꯩꯈꯣꯏ ꯀꯦꯟꯗ꯭ꯔꯒꯤ ꯑꯣꯏꯅ MLAꯁꯨ ꯂꯩꯔꯤ꯫ ꯑꯗꯨꯕꯨ ꯃꯔꯨꯑꯣꯏꯅ ꯑꯩꯈꯣꯏꯒꯤ ꯍꯠꯇꯥ ꯀꯣꯂꯥꯄꯇꯤꯒꯤ ꯂꯩꯔꯛ ꯍꯥꯏꯇꯥꯔꯦ, ꯂꯩꯔꯛ ꯃꯅꯨꯡꯁꯦ ꯑꯗꯨꯝ ꯅꯣꯡꯖꯨ ꯄꯟꯊꯥ ꯈꯥꯏꯗꯈꯩ ꯂꯩꯈꯣꯝ ꯂꯩꯅꯥꯡ ꯉꯥꯛꯇ ꯁꯨꯝ ꯂꯩꯔꯦ꯫ ꯍꯟꯗꯛꯇꯁꯨ ꯆꯤꯐ ꯃꯤꯅꯤꯁꯇꯔ ꯂꯥꯛꯑꯝꯃꯤ, ꯑꯣꯖꯥ ꯍꯣꯏꯒꯤ ꯌꯨꯝꯒꯤ ꯂꯨꯍꯣꯡꯕ ꯑꯃ ꯌꯥꯎꯕ, ꯃꯗꯨꯗꯁꯨ ꯃꯌꯥꯝ ꯆꯪꯗꯅ ꯂꯝꯕꯤ ꯁꯦꯝꯕꯤꯗꯦꯗꯅ ꯋꯥꯀꯠꯈꯤꯕꯁꯨ ꯂꯩꯔꯦ꯫ ꯑꯗꯨꯕꯨ ꯍꯧꯖꯤꯛ ꯐꯥꯎꯕꯗ ꯂꯝꯕꯤꯁꯤ ꯁꯨꯡꯁꯦꯝ ꯁꯦꯝꯗꯅ ꯆꯍꯤ 7-8 ꯁꯨꯝ ꯂꯩꯁꯤꯜꯂꯛꯏꯁꯦ꯫ ꯑꯗꯣ ꯑꯣꯖꯥꯁꯨ ꯑꯩꯈꯣꯏ MP ꯑꯃ ꯑꯣꯏꯅ ꯂꯩꯕꯤꯔꯤ, ꯑꯩꯈꯣꯏ ꯔꯥꯖ꯭ꯌ ꯁꯚꯥꯒꯤ꯫ ꯀꯔꯤꯒꯤꯅꯣ ꯑꯁꯨꯛ ꯌꯥꯝ ꯀꯨꯏꯅ ꯂꯝꯕꯤ ꯁꯦꯝꯗꯅ ꯂꯩꯔꯤꯁꯤꯕꯨ? ꯃꯁꯤ ꯀꯝꯃꯨꯅꯤꯀꯦꯁꯟ ꯒꯦꯞ ꯈꯔ ꯂꯩꯕ ꯍꯥꯏꯒꯗ꯭ꯔꯥ, ꯑꯗꯨꯒ ꯑꯩꯈꯣꯏꯅꯁꯨ ꯍꯧꯖꯤꯛ ꯑꯣꯅꯔꯦꯕꯜ ꯆꯤꯐ ꯃꯤꯅꯤꯁꯇꯔꯁꯨ ꯁꯤꯗ ꯂꯨꯍꯣꯡꯕꯒꯤ ꯇꯥꯡ 12 ꯗꯤꯁꯦꯝꯕꯔꯗ ꯂꯥꯛꯈ꯭ꯔꯕꯅꯤ꯫ ꯑꯗꯨꯅ ꯑꯊꯨꯕ ꯃꯇꯝꯗ ꯑꯗꯨꯝ ꯄꯥꯏꯈꯠꯁꯤ ꯍꯥꯏ꯫ ꯏꯔꯥꯕꯣꯠꯀꯁꯨ ꯑꯩ ꯉꯁꯤ ꯍꯌꯦꯡꯁꯤꯗ ꯎꯅꯔꯒ, ꯍꯧꯖꯤꯛꯁꯤ ꯐꯟ ꯂꯥꯡꯒꯤ ꯀꯔꯤꯒꯤ ꯐꯥꯏꯅꯥꯟꯁꯤꯌꯦꯜ ꯏꯌꯥꯔ ꯂꯣꯏꯔꯤꯕꯒꯤ ꯃꯔꯛꯁꯤꯗ ꯐꯟ ꯈꯔ ꯂꯩꯔꯒꯗꯤ ꯁꯦꯝꯕꯤꯌꯣ ꯍꯥꯏꯅ ꯍꯥꯏꯕꯅꯦ꯫ ꯑꯗꯨꯒ ꯃꯔꯛ ꯃꯔꯛꯀꯤ ꯏꯃꯥꯔꯖꯦꯟꯁꯤꯒꯤ ꯐꯦꯁ ꯇꯧꯕꯒꯤꯗꯤ ꯑꯩꯈꯣꯏꯅꯁꯨ ꯑꯗꯨꯝ ꯅꯨꯡ ꯈꯔ ꯈꯔ ꯆꯥꯏꯊꯣꯛꯄꯅꯦ꯫ MP ꯐꯟꯁꯤꯗꯤ ꯀꯣꯏꯂꯥꯁ ꯊꯥꯗꯅ ꯈꯣꯠꯇꯅ ꯄꯥꯔꯃꯥꯅꯦꯟ ꯑꯣꯏꯕ ꯇꯧ ꯍꯥꯏꯕ ꯂꯩꯇꯕ꯫ ꯑꯗꯨ ꯑꯣꯖꯥꯒꯤ ꯂꯩꯀꯥꯏꯅꯤꯅ, ꯂꯩꯀꯥꯏꯁꯤ ꯌꯥꯝꯅ ꯃꯣꯠꯅ ꯅꯨꯡꯉꯥꯏꯇꯅ ꯂꯩꯕꯁꯦ, ꯑꯩꯈꯣꯏ ꯁ꯭ꯃꯥꯔꯠ ꯁꯤꯇꯤꯁꯨ ꯂꯥꯛꯇꯣꯔꯦ, ꯏꯝꯐꯥꯜꯒꯤ ꯖꯤꯔꯣ ꯃꯥꯏꯜꯗꯁꯨ ꯂꯩꯔꯤꯕꯅꯤ, ꯑꯗꯨꯕꯨ ꯂꯩꯀꯥꯏꯁꯤ ꯏꯁꯣꯠ ꯁꯣꯠꯇꯅ ꯂꯩꯍꯧꯕꯁꯦ, ꯁꯤꯗꯗꯤ ꯀꯔꯤ ꯍꯥꯏꯕꯤꯅꯤ? 22ꯒꯤ ꯃꯅꯨꯡꯁꯤꯗ ꯑꯩꯈꯣꯏꯁꯤꯅ ꯀꯔꯤ ꯍꯥꯏꯅꯤ, ꯍꯥꯟꯅ ꯑꯩꯈꯣꯏꯅ ꯃꯁꯤꯒꯤ ꯈꯨꯟꯁꯤ ꯄꯇꯥ ꯅꯨꯡꯗꯥ ꯇꯥꯔꯒ ꯇꯧꯈꯤꯕ ꯃꯇꯝꯗꯁꯨ ꯑꯩꯈꯣꯏ ꯄ꯭ꯂꯥꯟ ꯑꯣꯏꯗꯕ ꯂꯝꯕꯤꯁꯤꯡꯁꯦ ꯄꯨꯔꯥ ꯒꯥꯔꯤ ꯅꯨꯡꯂꯤ ꯊꯧꯔꯒ ꯑꯩꯈꯣꯏ ꯁꯤꯗꯅꯤ, ꯐꯠꯇꯦ ꯍꯥꯏꯔꯁꯨ ꯑꯩꯈꯣꯏ ꯁꯤꯗꯇꯅꯦꯕ ꯒꯥꯔꯤ ꯊꯧꯔꯤꯁꯦ꯫ ꯑꯇꯩ ꯑꯇꯩꯁꯤ ꯃꯆꯥ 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 ꯈꯣꯡ ꯂꯝꯕꯤꯒꯨꯝꯕ ꯆꯪꯕꯅꯤ꯫ ꯑꯗꯨꯕꯨ ꯃꯁꯤ ꯄꯨꯝꯅꯃꯛꯁꯤ ꯈꯤꯇꯪ ꯔꯦꯅꯤ ꯁꯤꯖꯟꯁꯨ ꯋꯥꯠꯂꯤꯕꯅꯤꯅ ꯃꯔꯛꯁꯤꯗ ꯏꯔꯥꯕꯣꯠ ꯁꯥꯍꯦꯕꯀ ꯑꯩꯈꯣꯏ ꯄꯨꯜꯂꯒ ꯖꯣꯏꯟꯠꯂꯤ ꯀꯔꯤ ꯇꯧꯕ ꯌꯥꯕꯒꯦ ꯍꯥꯏꯗꯨ ꯑꯃ ꯇꯧꯅꯅꯕ ꯍꯥꯏꯅ ꯑꯩꯅꯁꯨ ꯈꯜꯂꯤꯕꯅꯤ꯫ ꯏꯁꯤꯡꯒ ꯃꯩꯒꯗꯤ ꯌꯥꯝ ꯅꯨꯡꯉꯥꯏꯔꯦꯅ ꯇꯥꯖꯔꯦ, ꯑꯗꯨꯒꯤ ꯑꯩꯈꯣꯏ ꯁꯨꯝ ꯎꯖꯔꯛꯄꯗ ꯑꯍꯨꯝꯗꯤ ꯌꯥꯝ ꯅꯨꯡꯉꯥꯏꯍꯧꯗ꯭ꯔꯦ꯫ ꯒꯥꯔꯕꯦꯖꯀꯤ ꯄꯤꯀꯞ ꯁꯤꯁꯇꯦꯝꯁꯤꯃ ꯈꯤꯇꯪ ꯁꯣꯜꯂꯦ, ꯅꯥꯂꯥꯁꯨ ꯌꯥꯝ ꯁꯣꯜꯂꯦ, ꯂꯝꯕꯤꯁꯤꯃ ꯁꯨꯃꯥꯏꯅ꯫ ꯑꯗꯣ ꯍꯥꯏꯔꯤꯕ ꯄꯣꯠꯁꯤ ꯑꯊꯨꯕ ꯃꯇꯝꯗ ꯏꯔꯥꯕꯣꯠ ꯁꯥꯍꯦꯕꯀ ꯏꯕꯥꯅꯤ ꯐꯝꯃꯤꯟꯅꯔꯒ, ꯑꯩꯈꯣꯏ ꯐꯝꯕ ꯃꯇꯝꯁꯤꯗ ꯑꯩꯈꯣꯏ ꯃꯔꯤ ꯂꯩꯅꯕ ꯀꯟꯁꯔꯟꯒꯤ ꯏꯟꯖꯤꯅꯤꯌꯥꯔꯁꯤꯡꯁꯨ ꯌꯥꯎꯕꯤꯌꯨ ꯍꯥꯏꯔꯒ ꯑꯩꯈꯣꯏ, ꯑꯗꯣ ꯍꯥꯏꯔꯤꯕ ꯄꯣꯠꯁꯤꯗꯤ ꯑꯩ ꯗꯤꯜꯂꯤ ꯉꯥꯛꯇꯪ ꯆꯠꯂꯨꯈꯤꯅꯤ, ꯃꯤꯇꯤꯡ ꯐꯥꯇꯤꯡꯒꯤ꯫ ꯉꯁꯤ ꯅꯤꯅꯤ ꯃꯉꯥꯅꯤꯒꯤ ꯃꯅꯨꯡꯗ ꯆꯠꯂꯨꯔ ꯍꯜꯂꯛꯑ ꯃꯇꯨꯡꯗꯗꯤ ꯑꯩꯅ ꯃꯁꯤ ꯏꯅꯤꯁꯤꯌꯦꯠ ꯇꯧꯔꯒ ꯁꯦꯝꯗꯤ ꯁꯦꯝꯃꯗ꯭ꯔꯣ? ꯁꯦꯝꯅꯅꯕ ꯍꯣꯠꯅꯅꯤ ꯍꯥꯏꯁꯤꯗ ꯑꯗꯨꯋꯥꯏ ꯊꯝꯕꯁꯤ꯫ ꯁꯦꯝꯕꯁꯤ ꯅꯣꯏ ꯉꯥꯛꯇꯪ ꯃꯦꯗꯤꯌꯥ ꯀꯥꯡꯕꯨ ꯂꯥꯛꯄꯩ ꯋꯥꯅꯤ, ꯌꯥꯕ ꯌꯥꯗꯕꯒꯤ ꯐꯦꯁ ꯇꯧꯔꯤꯗꯤ ꯑꯩꯈꯣꯏꯅꯦ ꯍꯥꯏꯕ꯫ ꯑꯗꯨꯅ ꯑꯩꯈꯣꯏ ꯃꯁꯤ ꯀꯟꯅ ꯍꯣꯠꯅꯖꯒꯦ꯫ ꯑꯣꯖꯥ, ꯄꯕ꯭ꯂꯤꯛꯀꯤ ꯅꯨꯡꯉꯥꯏꯇꯕꯁꯤꯗꯤ ꯀꯨꯏꯅ ꯂꯩꯔꯛꯑꯕꯅꯤꯅ꯫ ꯃꯁꯤꯒꯤ ꯁ꯭ꯋꯥꯏꯁꯤꯗ ꯑꯩꯈꯣꯏ ꯂꯩꯔꯤ꯫ ꯑꯣꯖꯥꯕꯨ ꯅꯨꯡꯉꯥꯏꯕꯤꯔꯝꯃꯣꯏꯅ ꯈꯟꯖꯩ꯫ ꯅꯨꯡꯉꯥꯏꯇꯦ꯫ ꯑꯗꯣ ꯑꯩꯈꯣꯏ ꯃꯐꯝꯁꯤꯗꯒꯤ ꯑꯩꯈꯣꯏꯗꯒꯤ ꯒ꯭ꯌꯥꯟ ꯍꯦꯛ ꯇꯥꯔꯛꯄ ꯊꯕꯛ ꯃꯆꯥ ꯑꯃ ꯇꯧꯕ ꯁ꯭ꯋꯥꯏꯗꯩ ꯑꯗꯨꯝ ꯂꯩꯔꯛꯑꯕꯅꯤ꯫ ꯅꯨꯡꯉꯥꯏꯖꯔꯦ꯫ ꯑꯊꯨꯕ ꯃꯇꯝꯗ ꯂꯝꯕꯤꯁꯤ ꯁꯦꯝꯅꯕ ꯍꯣꯠꯅꯔꯛꯀꯅꯤ ꯍꯥꯏꯕꯅꯤ꯫ ꯃꯗꯨꯒꯤꯗꯃꯛꯇ ꯑꯩꯈꯣꯏ ꯃꯔꯤ ꯂꯩꯅꯕ ꯃꯤꯑꯣꯏꯁꯤꯡꯒ, MLAꯁꯤꯡꯒ ꯎꯅꯔꯒ ꯀꯔꯤ ꯀꯔꯤ ꯇꯧꯕ ꯌꯥꯕꯒꯦ ꯍꯥꯏꯕꯗꯨ ꯇꯧꯔꯛꯀꯅꯤ ꯍꯥꯏꯕꯒꯤ ꯊꯥꯖꯕꯗꯤ ꯂꯩꯔꯦ꯫ ꯑꯗꯨꯕꯨ ꯃꯁꯤ ꯊꯕꯛꯇ, ꯑꯦꯛꯁꯟꯗ ꯇ꯭ꯔꯥꯟꯁꯂꯦꯠ ꯇꯧꯔꯛꯄꯗ ꯀꯌꯥꯝ ꯀꯨꯏꯅ ꯆꯪꯒꯗꯕꯅꯣ ꯍꯥꯏꯕꯗꯨꯃꯗꯤ ꯌꯥꯝ ꯆꯥꯎꯕ ꯀ꯭ꯋꯦꯁꯆꯟ ꯑꯃꯗꯤ ꯑꯗꯨꯃꯛ ꯑꯣꯏꯔꯤ꯫ ꯑꯗꯨꯕꯨ ꯆꯍꯤ 10ꯃꯨꯛ ꯌꯥꯝꯅ ꯅꯨꯡꯉꯥꯏꯇꯅ ꯂꯝꯕꯤꯁꯤ ꯂꯩꯔꯛꯏꯕꯁꯤꯅꯤ꯫ ꯃꯁꯤꯗꯅꯤ ꯂꯩꯀꯥꯏ ꯃꯌꯥꯝꯁꯤꯡꯅ ꯄꯦꯟꯅꯗ꯭ꯔꯤꯕꯁꯤ꯫ ꯏꯁꯤꯡ ꯂꯥꯛꯏ ꯍꯥꯏꯔꯤꯉꯩꯁꯤꯗ ꯏꯁꯤꯡꯁꯦ ꯅꯨꯡꯇꯤꯒꯤ ꯑꯗꯨꯝ ꯂꯥꯛꯄ꯭ꯔꯣ, ꯏꯕꯦꯝꯃ? ꯂꯥꯛꯑꯦ꯫ ꯍꯧꯖꯤꯛꯇ ꯂꯥꯛꯇ ꯉꯥꯏꯔꯤꯔꯣ ꯉꯁꯤꯒꯤꯗꯤ? ꯂꯥꯛꯇ ꯉꯥꯏꯔꯤꯌꯦ? ꯌꯥꯝ ꯅꯩꯗ, ꯊꯛꯄ ꯌꯥꯕ꯭ꯔꯣ ꯁꯤꯕꯣ? ꯌꯥꯗꯦ꯫ ꯊꯛꯅꯕ ꯏꯁꯤꯡꯗꯤ ꯀꯥꯏꯗ ꯂꯧꯒꯦ ꯑꯗꯨꯗꯤ? ꯇꯦꯡꯀꯤꯗꯒꯤ꯫ ꯇꯦꯡꯀꯤꯗꯒꯤ ꯂꯩꯌꯦꯕ? ꯃꯣꯏ ꯌꯣꯟ ꯂꯥꯛꯄꯗꯨꯗꯤ ꯂꯩꯔꯣ? ꯍꯥ? ꯁꯤꯗꯤ ꯊꯛꯄ ꯌꯥꯗꯦꯕ? ꯌꯥꯝ ꯑꯉꯛꯄꯅꯦ, ꯏꯁꯤꯡ ꯌꯥꯝ ꯅꯨꯡꯉꯥꯏ ꯍꯥꯏꯁꯤꯗꯤ ꯊꯛꯄ ꯌꯥꯕ ꯏꯁꯤꯡꯗꯤ ꯑꯣꯏꯔꯝꯗ꯭ꯔꯦ꯫ ꯂꯥꯛꯏꯕ ꯇꯣꯇꯤꯒꯤ ꯏꯁꯤꯡꯁꯤ ꯑꯗꯨꯝ ꯏꯅꯩ ꯅꯩꯅ ꯂꯥꯛꯄꯅꯤꯅ꯫ ꯅꯥꯛꯁꯤꯗ ꯄ꯭ꯔꯥꯏꯚꯦꯠꯀꯤ ꯋꯥꯇꯔ ꯇꯦꯡꯀꯔ ꯑꯃꯁꯨ ꯂꯩꯔꯦ꯫ ꯑꯗꯨꯒ ꯍꯥꯏꯔꯤꯕ ꯋꯥꯇꯔ ꯇꯦꯡꯀꯔꯁꯤꯗꯒꯤ ꯏꯁꯤꯡꯁꯦ ꯂꯩꯔꯒ ꯊꯛꯅ ꯆꯥꯅꯕꯒꯤ ꯁꯤꯖꯤꯟꯅꯕꯒꯤ ꯃꯑꯣꯡꯅꯤ꯫ ꯀꯩꯅꯣꯗ ꯇꯥꯔꯛꯏꯕ ꯏꯁꯤꯡꯁꯦ ꯌꯥꯝ ꯅꯩꯕꯅꯤꯅ ꯋꯥꯇꯔ ꯁꯄ꯭ꯂꯥꯏꯒꯤ꯫ ꯑꯩꯈꯣꯏꯒꯤ ꯂꯩꯀꯥꯏꯁꯤ ꯀꯔꯤ ꯍꯥꯏꯒꯗꯧꯅꯣ ꯈꯪꯗ꯭ꯔꯦ꯫ ꯏꯝꯐꯥꯜ ꯌꯥꯝ ꯅꯛꯅ ꯂꯩꯕꯅꯤ, ꯑꯗꯨꯕꯨ 0 ꯀꯤꯂꯣꯃꯤꯇꯔꯗ ꯂꯩꯔꯒꯁꯨ ꯑꯩꯈꯣꯏꯒꯤ ꯂꯝꯕꯤ ꯊꯣꯡ ꯅꯥꯂꯥꯒꯤ ꯐꯤꯕꯝꯁꯦ ꯃꯁꯤꯗꯤ ꯂꯥꯞꯈ꯭ꯔꯕ ꯔꯨꯔꯦꯜ ꯑꯦꯔꯤꯌꯥꯗꯁꯨ ꯂꯩꯇꯕꯒ ꯆꯞ ꯃꯥꯟꯅꯔꯦ꯫ ꯀꯔꯤꯝꯇ ꯌꯦꯡꯁꯤꯟꯕꯤꯗꯕ ꯃꯄꯥ ꯃꯄꯤ ꯂꯩꯇꯕꯒ ꯆꯞ ꯃꯥꯟꯅꯔꯦ꯫ ꯑꯣꯖꯥꯒꯤ ꯊꯣꯡꯒꯥꯟꯁꯤꯗꯒꯤ ꯈꯣꯡꯀꯥꯞ 10ꯃꯨꯛ ꯆꯠꯂꯒ ꯑꯩꯈꯣꯏ MPꯒꯤ ꯌꯨꯝꯁꯨ ꯂꯩꯔꯦ꯫ ꯑꯗꯨ MPꯅꯕꯨꯗꯤ ꯅꯨꯡꯒ ꯍꯩꯕꯤꯗꯅ ꯈꯔ ꯇꯧꯔꯤ ꯍꯥꯏ꯫ ꯑꯗꯨ ꯂꯝꯕꯤꯁꯤꯗꯤ ꯁꯦꯝꯗꯨꯅ ꯂꯩꯔꯛꯏꯁꯦ ꯐꯅꯌꯥꯝ ꯀꯨꯏꯔ ꯃꯥꯜꯂꯦ꯫ ꯄꯨꯔꯥ ꯁꯥꯗꯕ ꯍꯥꯏꯇꯥꯔꯦ, ꯕ꯭ꯂꯦꯛ ꯇꯣꯞꯄꯤꯡꯒ ꯇꯧꯕ꯫ ꯃꯁꯤꯗ ꯌꯥꯝ ꯀꯨꯏꯈ꯭ꯔꯦ꯫ ꯑꯗꯨ ꯃꯁꯤ ꯈꯤꯇꯪ ꯋꯥꯈꯜ ꯈꯟꯕꯤꯔꯒꯗꯤ ꯏꯀꯥꯏꯕ ꯍꯩꯇꯕꯒꯤ ꯋꯥ ꯇꯥꯔꯦ꯫ ꯉꯁꯥꯏ MP ꯂꯩ, ꯑꯗꯒꯤ ꯑꯩꯈꯣꯏ ꯂꯣꯀꯦꯜ MLA ꯂꯩ꯫ ꯂꯣꯀꯦꯜ MLA ꯑꯃꯁꯨꯡ MPꯅꯁꯨ ꯀꯔꯤꯒꯨꯝꯕ ꯍꯤꯔꯝꯁꯤꯗ ꯑꯝꯇ ꯌꯦꯡꯁꯤꯟꯗ꯭ꯔꯦ꯫ ꯑꯗꯣ ꯀꯩꯔꯣꯏ ꯂꯩꯀꯥꯏꯅ ꯐꯅ ꯌꯥꯝꯅ ꯃꯦꯗꯤꯌꯥꯒꯤ ꯊꯣꯡꯗ ꯀꯔꯤꯗ ꯀꯝꯄ꯭ꯂꯦꯟ ꯃꯌꯥꯝ ꯑꯃ ꯇꯧꯈ꯭ꯔꯦ, ꯑꯗꯨꯕꯨ ꯑꯁꯤ ꯅꯣ ꯏꯌꯔ, ꯃꯣꯏ ꯇꯥꯗ꯭ꯔꯦ꯫ ꯃꯣꯏ ꯃꯅꯥꯀꯣꯡ ꯃꯦꯟꯁꯤꯜꯂ ꯂꯩꯕꯗꯧꯅ ꯇꯧꯋꯦ꯫ ꯄ꯭ꯔꯥꯏꯚꯦꯠ ꯇꯦꯡꯀꯔꯁꯨ ꯑꯁ꯭ꯋꯥꯏꯗ ꯂꯩꯍꯧꯋꯤ, ꯃꯤ ꯌꯣꯟꯕ ꯂꯥꯛꯄꯗ, ꯑꯗꯨꯗꯤ ꯂꯩꯕꯤꯕ꯭ꯔꯥ, ꯀꯃꯥꯏꯅ ꯇꯧꯒꯦ? ꯇꯦꯡꯀꯔ ꯂꯧꯔ ꯁꯤꯖꯤꯟꯅꯩ꯫ ꯊꯛꯅ ꯆꯥꯅꯕ ꯏꯁꯤꯡ? ꯑꯣꯀꯦ, ꯊꯛꯅ ꯆꯥꯅꯕꯁꯤꯅ ꯄ꯭ꯔꯥꯏꯚꯦꯠ ꯋꯥꯇꯔ ꯇꯦꯡꯀꯔꯗꯒꯤ ꯂꯩꯔꯦꯕ꯫ ꯑꯗꯨꯒ ꯆꯨꯝꯅꯒꯤ ꯇꯣꯇꯤꯒꯤ ꯏꯁꯤꯡꯁꯤꯅ ꯏꯔꯨꯖ ꯃꯥꯏꯊꯕ, ꯇꯣꯏꯂꯦꯠꯀꯨꯝꯕ ꯁꯤꯖꯤꯟꯅꯔꯦ꯫ ꯑꯣꯟꯅ ꯇꯩꯅ ꯁꯤꯖꯤꯟꯅꯔꯦ꯫ ꯑꯣꯟꯅ ꯇꯩꯅꯔꯦ꯫ ꯄꯨꯔꯥ ꯇꯣꯉꯥꯟꯕ ꯂꯥꯏꯐ ꯑꯃꯅꯤ ꯇꯧꯔꯤꯁꯦ꯫ ꯑꯩ ꯉꯁꯥꯏ ꯃꯌꯥꯝ ꯏꯁꯤꯡ ꯌꯥꯝ ꯅꯨꯡꯉꯥꯏꯔꯦꯅ ꯇꯥꯖꯕ ꯂꯩꯀꯥꯏꯁꯦ, ꯏꯁꯤꯡ ꯌꯥꯝ ꯅꯨꯡꯉꯥꯏ, ꯇꯣꯇꯤ ꯏꯁꯤꯡ ꯐꯖꯅ ꯂꯥꯛꯑꯦ ꯍꯥꯏꯌꯦꯕ꯫ ꯏꯁꯤꯡ ꯗꯦꯂꯤ ꯇꯥꯏ, ꯏꯁꯤꯡ ꯗꯦꯂꯤ ꯇꯥꯏ, ꯕꯠ ꯊꯛꯄ ꯌꯥꯗꯕꯩ ꯋꯥ, ꯁꯤꯖꯤꯟꯅꯕ ꯌꯥꯗꯕꯩ ꯋꯥꯅꯤ꯫ ꯃꯩ ꯏꯁꯤꯡ ꯂꯝꯕꯤꯗꯨꯃꯒ ꯐꯔꯒꯗꯤ ꯅꯨꯡꯉꯥꯏꯕ ꯂꯥꯏꯐ ꯍꯥꯏꯗꯨꯃ ꯑꯣꯏꯔꯗꯧꯕ꯫ ꯑꯗꯨꯅ ꯂꯥꯏꯐ ꯂꯥꯏꯟ ꯑꯃꯁꯦ ꯄꯨꯡꯇꯠ ꯇꯠꯂ ꯂꯩꯔꯤꯕ꯫ ꯄꯨꯡꯇꯠ ꯇꯠꯂ ꯂꯩꯔꯤꯕꯅꯤꯅ ꯑꯅꯤꯗꯨꯁꯨ ꯀꯥꯟꯅꯗꯕꯗꯧꯅ ꯇꯧꯕꯗꯨꯒꯤ ꯋꯥꯅꯤ꯫ ꯃꯩ ꯂꯥꯛꯑꯒꯁꯨ ꯏꯁꯤꯡ ꯂꯥꯛꯑꯒꯁꯨ ꯂꯝꯕꯤ ꯐꯠꯇꯅ ꯂꯩꯕꯅꯤꯅ, ꯂꯥꯏꯐ ꯂꯥꯏꯟ ꯌꯥꯝ ꯃꯔꯨ ꯑꯣꯏꯕ ꯂꯥꯏꯐ ꯂꯥꯏꯟ ꯑꯃ ꯐꯠꯇꯅ ꯂꯩꯕꯅꯤꯅ ꯑꯅꯤꯗꯨꯒꯤ ꯀꯥꯟꯅꯐꯝ ꯈꯪꯗꯦ ꯍꯥꯏꯕꯅꯤ꯫ ꯑꯗꯨꯕꯨ ꯑꯣꯖꯥ, ꯑꯩꯈꯣꯏꯒꯤ ꯂꯩꯀꯥꯏꯒꯤ ꯁꯣꯂꯤꯗ ꯋꯦꯁꯁꯦ ꯑꯩꯈꯣꯏ ꯅꯥꯂꯥꯗ ꯌꯥꯝ ꯎꯖꯔꯦ, ꯁꯤꯗꯁꯨ ꯑꯣꯖꯥꯒꯤ ꯊꯣꯡꯒꯥꯟ ꯃꯅꯥꯛꯇꯁꯨ ꯄꯩꯔꯒ ꯂꯩꯔꯦ꯫ ꯁꯣꯂꯤꯗ ꯋꯦꯁꯁꯦ ꯃꯌꯥꯝꯅ ꯏꯈꯪ ꯈꯪꯅꯗꯕꯩꯔꯥ ꯁꯨꯃꯥꯏꯅ ꯑꯩꯈꯣꯏꯒꯤ ꯅꯥꯂꯥꯗ ꯊꯥꯗꯅꯔꯤꯁꯦ? ꯃꯁꯤ ꯁꯣꯂꯤꯗ ꯋꯦꯁ ꯃꯦꯅꯦꯖꯃꯦꯟꯠꯀꯤ ꯀꯥꯡꯕꯨꯁꯨ ꯂꯥꯛꯑꯦ꯫ ꯂꯥꯛꯄꯁꯤꯗ ꯑꯩꯈꯣꯏꯒꯤꯁꯤꯗ ꯉꯁꯥꯏꯒꯤ, ꯀꯔꯤ ꯍꯥꯏꯅꯤ, ꯂꯝ, ꯑꯩꯈꯣꯏꯒꯤ ꯚꯔꯥꯗꯥꯔꯒꯨꯝꯕ ꯀꯩꯒꯨꯝꯕ ꯂꯩꯕ, ꯑꯗꯨꯒ ꯉꯁꯥꯏꯒꯤ ꯁꯤꯚꯤꯛ ꯁꯦꯟꯁ ꯂꯩꯇꯕ, ꯑꯗꯨꯒ ꯉꯁꯥꯏꯒꯤ ꯃꯁꯤꯅ ꯑꯃꯥꯡꯕꯗꯨ ꯈꯪꯗꯕ, ꯑꯗꯨ ꯐꯅ ꯌꯥꯝ ꯀꯟꯅꯁꯨ ꯉꯥꯡꯅ ꯁꯛꯅ ꯇꯧꯕꯅꯤ, ꯑꯗꯨꯕꯨ ꯑꯣꯐ ꯀꯣꯔꯁ ꯃꯗꯨ ꯐꯔꯛꯀꯅꯦꯅ ꯈꯜꯂꯦ꯫ ꯈꯜꯂꯤ꯫ ꯑꯗꯨꯕꯨ ꯍꯧꯖꯤꯛꯀꯤ ꯑꯣꯏꯅꯗꯤ ꯁꯤꯚꯤꯛ ꯁꯦꯟꯁ ꯈꯔꯗꯤ ꯋꯥꯠꯂꯤ ꯍꯥꯏꯕꯅꯤ꯫ ꯑꯦꯠ the ꯁꯦꯝ ꯇꯥꯏꯝ ꯑꯩꯈꯣꯏꯒꯤ ꯁꯨꯃꯥꯏꯅ ꯂꯧꯈꯠꯄ ꯂꯥꯛꯄ IMCꯒꯤꯕꯨ ꯑꯣꯏꯔꯣ, ꯅꯠꯇ꯭ꯔꯒ ꯄ꯭ꯔꯥꯏꯚꯦꯠ ꯁꯔꯚꯤꯁꯀꯤꯕꯨ ꯑꯣꯏꯔꯣ, ꯃꯗꯨ ꯆꯥꯡ ꯅꯥꯏꯗ꯭ꯔꯤ ꯍꯥꯏꯕꯗꯨꯃꯗꯤ ꯂꯩꯀꯥꯏ ꯃꯤꯌꯥꯝꯅ ꯑꯗꯨꯃꯛ ꯐꯣꯡꯗꯣꯛꯅꯔꯛꯂꯤ꯫ ꯑꯩꯈꯣꯏ ꯐꯤ ꯇꯨꯕ ꯑꯩꯈꯣꯏ ꯏꯌꯥꯝꯕ ꯑꯃꯁꯨ ꯂꯩꯔꯦ꯫ ꯀꯔꯤ ꯀꯔꯤ ꯅꯨꯡꯉꯥꯏꯔꯒꯦ ꯂꯩꯀꯥꯏꯁꯤꯒꯤ? ꯂꯩꯀꯥꯏꯁꯤꯒꯤ ꯅꯨꯡꯉꯥꯏꯕꯁꯤꯗꯤ ꯀꯔꯤꯁꯨ ꯂꯩꯇꯦꯗ꯫ ꯂꯝꯕꯤ ꯊꯣꯡ ꯅꯨꯡꯉꯥꯏꯇꯕꯅꯤꯅ ꯁꯨꯝ ꯌꯨꯝ ꯕꯤꯜꯗꯤꯡ ꯀꯌꯥ ꯀꯌꯥ ꯁꯥꯔ ꯂꯩꯔꯒꯁꯨ, ꯂꯝꯕꯤ ꯊꯣꯡ ꯅꯨꯡꯉꯥꯏꯇꯕꯅꯤꯅ ꯆꯪꯅꯤꯡꯕ ꯀꯌꯥ, ꯂꯥꯛꯅꯤꯡꯕ ꯀꯌꯥ, ꯑꯅꯥ ꯑꯌꯦꯛ ꯀꯌꯥꯗꯁꯨ ꯌꯥꯝꯅ ꯄ꯭ꯔꯣꯕ꯭ꯂꯦꯝ ꯑꯣꯏꯔꯦ꯫ ꯁꯤ ꯑꯅꯥ ꯑꯌꯦꯛ ꯄꯨꯈꯠꯄꯗ ꯌꯥꯝ ꯅꯨꯡꯉꯥꯏꯇ꯭ꯔꯦ꯫ ꯒꯥꯔꯤ ꯐꯔꯒꯁꯨ ꯂꯝꯕꯤ ꯅꯨꯡꯉꯥꯏꯇ꯭ꯔꯕꯅꯤꯅ ꯒꯥꯔꯤ ꯑꯗꯨꯝ ꯄ꯭ꯔꯣꯕ꯭ꯂꯦꯝ ꯑꯣꯏꯔꯦ꯫ ꯄꯥꯕꯨꯡꯍꯣꯏꯗꯤ ꯏꯁꯤꯡꯁꯦ ꯄ꯭ꯔꯥꯏꯚꯦꯠ ꯇꯦꯡꯀꯔꯗꯒꯤ ꯂꯩꯔ ꯁꯤꯖꯤꯟꯅꯕꯤꯕ꯭ꯔꯥ, ꯅꯠꯇ꯭ꯔꯒ ꯂꯥꯛꯏꯕ ꯏꯁꯤꯡꯗꯣ ꯐꯝꯊꯍꯜꯂꯒ ꯁꯤꯖꯤꯟꯅꯕ꯭ꯔꯥ, ꯀꯃꯥꯏꯅ ꯇꯧꯏ? ꯑꯩꯈꯣꯏ ꯄ꯭ꯔꯥꯏꯚꯦꯠ ꯑꯣꯏꯅ ꯂꯩꯔ ꯁꯤꯖꯤꯟꯅꯖꯩ꯫ ꯑꯧ, ꯇꯥꯅ ꯇꯥꯅ꯫ ꯑꯗꯣ ꯍꯧꯖꯤꯛ ꯂꯝꯕꯤ ꯊꯣꯡꯁꯤ, ꯂꯝꯕꯤꯁꯦ ꯑꯗꯨꯛꯀꯤ ꯃꯇꯤꯛ ꯐꯠꯇ꯭ꯔꯕꯅꯤꯅ ꯑꯩꯈꯣꯏ ꯁꯤꯗ ꯊꯕꯛ ꯁꯨꯏ, ꯊꯕꯛ ꯇꯧꯏ ꯍꯥꯏꯕꯗꯨ ꯅꯨꯡꯉꯥꯏ꯫ ꯀꯁꯇꯃꯔ ꯂꯥꯛꯄꯗ ꯌꯥꯝ ꯋꯥꯠꯂꯤ꯫ ꯀꯁꯇꯃꯔ ꯂꯥꯛꯅꯤꯡꯗ꯭ꯔꯦꯕ? ꯂꯥꯛꯅꯤꯡꯗ꯭ꯔꯦ, ꯁꯤ ꯆꯠꯄ ꯌꯥꯗ꯭ꯔꯕꯅꯤꯅ꯫ ꯑꯗꯨ ꯑꯩꯈꯣꯏ ꯏꯁꯥꯃꯛ ꯕꯖꯥꯔ ꯊꯣꯛꯄ ꯈꯣꯠꯄ ꯑꯗꯨꯛꯀꯤ ꯃꯇꯤꯛ ꯑꯋꯥꯕ ꯑꯃ ꯑꯣꯏꯔꯦ꯫ ꯊꯛ ꯆꯥꯕ ꯁꯤꯖꯤꯟꯅꯕ꯭ꯔꯥ, ꯀꯃꯥꯏꯅ ꯇꯧꯒꯦ? ꯊꯛ ꯆꯥꯕ ꯁꯤꯖꯤꯟꯅꯔꯦ, ꯐꯤꯁꯨ ꯐꯤꯖꯥꯝ ꯂꯣꯏꯅ ꯇꯧꯏ꯫ ꯊꯛꯄ ꯆꯥꯕ ꯁꯤꯖꯤꯟꯅꯕꯤꯕ꯭ꯔꯥ, ꯀꯃꯥꯏꯅ ꯇꯧꯒꯦ? ꯊꯛꯄ ꯆꯥꯕꯒꯤ ꯑꯣꯏꯅ ꯁꯤꯖꯤꯟꯅꯩ꯫ ꯌꯥꯕꯨ ꯌꯥꯕ꯭ꯔꯣ? ꯌꯥꯝ ꯅꯩꯅꯗꯤ ꯂꯥꯛꯏ꯫ ꯑꯗꯣ ꯀꯩꯅꯣ, ꯐꯝꯊꯔꯒ ꯑꯗꯨꯝ ꯁꯤꯖꯤꯟꯅꯕꯅꯤ꯫ ꯃꯅꯝ ꯃꯍꯥꯗꯤ ꯅꯝꯗ꯭ꯔꯣ? ꯀꯩꯅꯣ, ꯍꯤꯗꯥꯛ ꯃꯅꯝ ꯅꯠꯇꯅ ꯑꯇꯣꯞꯄꯗꯤ ꯊꯣꯏꯗꯣꯛꯄ ꯂꯩꯇꯦ꯫ PHED ꯗꯤꯄꯥꯔꯠꯃꯦꯟꯅ ꯍꯨꯠꯄꯤꯕ ꯑꯣꯏꯗꯣꯏꯔꯥ, ꯑꯩꯈꯣꯏꯅ ꯏꯁꯥꯅ ꯍꯨꯠꯆꯕ ꯑꯣꯏꯗꯣꯏꯔꯥ? ꯗꯤꯄꯥꯔꯠꯃꯦꯟ ꯍꯨꯠꯄꯅꯦ꯫ ꯁꯤꯒꯤ ꯇꯦꯛꯁ ꯄꯤꯔꯤꯕ꯭ꯔꯣ ꯏꯁꯤꯡꯒꯤ? ꯄꯤꯔꯦ꯫ ꯊꯥꯒꯤ ꯀꯌꯥꯅꯣ? 100 100 ꯄꯤꯕꯅꯦ꯫ ꯑꯩꯈꯣꯏꯗꯤ ꯁꯨꯝ ꯂꯩꯇꯕꯅꯤꯅꯀꯣ, ꯍꯥꯏꯕꯗꯤ ꯃꯣꯠꯂꯁꯨ ꯃꯣꯠꯅ ꯇꯉꯥꯏ ꯐꯗꯕꯅꯤꯅ ꯑꯗꯨꯝ ꯁꯤꯖꯤꯟꯅꯔꯦ ꯑꯔꯥꯛꯄ ꯏꯁꯤꯡꯁꯤꯅ꯫ ꯐꯝꯊꯍꯜꯂꯒ ꯊꯛꯇꯣꯏꯔꯣ? ꯁꯤ ꯐꯝꯊꯍꯜꯂꯒ ꯇꯨꯡꯕ ꯉꯥꯏꯔꯒꯁꯨ ꯊꯛꯑꯦ꯫ ꯇꯉꯥꯏ ꯐꯗ꯭ꯔꯒꯗꯤ ꯑꯗꯨꯝ ꯊꯛꯆꯤꯟꯕꯁꯨ ꯌꯥꯎꯔꯕ ꯄꯣꯠꯅꯤꯗ꯫ ꯇꯉꯥꯏ ꯐꯗ꯭ꯔꯒꯗꯤ ꯑꯗꯨꯝ ꯊꯛꯆꯟꯕꯁꯨ ꯌꯥꯎꯔꯤꯅꯦꯕ꯫ ꯑꯗꯣ ꯏꯁꯤꯡꯗꯤ ꯂꯩꯅꯗ꯭ꯔꯁꯨ ꯑꯗꯨꯝ ꯌꯥꯔꯕ ꯁꯤꯅ ꯑꯗꯨꯝ? ꯍꯣꯏ, ꯁꯨꯝ ꯂꯩꯔꯤꯉꯩ ꯁꯨꯃꯥꯏꯅ ꯁꯨꯝ ꯇꯥꯔꯛꯏꯉꯩꯗꯤ ꯑꯗꯨꯝ ꯁꯤꯖꯤꯟꯅꯔꯦ꯫ ꯑꯗꯨꯒ ꯀꯩꯒꯨꯝꯕ ꯏꯁꯤꯡꯁꯦ ꯇꯥꯔꯛꯇ꯭ꯔꯒꯗꯤ ꯇꯉꯥꯏ ꯐꯗ꯭ꯔꯗꯤ ꯂꯩꯔꯒꯁꯨ ꯑꯗꯨꯝ ꯁꯤꯖꯤꯟꯅꯕ ꯌꯥꯎꯏ꯫ ꯍꯧꯖꯤꯛ ꯑꯩꯈꯣꯏ ꯂꯥꯛꯏꯉꯩꯁꯤꯗ ꯏꯁꯤꯡꯁꯨ ꯂꯥꯛꯑꯦꯀꯣ, ꯋꯥꯇꯔ ꯁꯄ꯭ꯂꯥꯏꯒꯤ꯫ ꯑꯗꯣ ꯏꯁꯤꯡꯁꯦ ꯑꯅꯩꯕ ꯃꯐꯝꯁꯨ ꯌꯥꯝ ꯌꯥꯎꯋꯦ, ꯂꯣꯏ ꯅꯩ ꯍꯥꯏꯇꯥꯔꯦ꯫ ꯑꯗꯣ ꯑꯗꯨꯝ ꯃꯁꯤ ꯊꯛꯅ ꯆꯥꯅꯕꯗ ꯁꯤꯖꯤꯟꯅꯔꯤꯕ꯭ꯔꯥ, ꯀꯃꯥꯏꯅ ꯇꯧꯔꯤꯒꯦ? ꯊꯛꯅꯕ ꯁꯤꯖꯤꯟꯅꯕꯅꯦ ꯃꯁꯤ, ꯑꯗꯨꯕꯨ ꯏꯁꯤꯡꯗꯤ ꯐꯕ ꯌꯥꯝ ꯋꯥꯠꯂꯦ ꯑꯩꯈꯣꯏꯁꯦ꯫ ꯂꯩꯇꯕꯅꯤꯅ ꯑꯗꯨꯝ ꯁꯤꯖꯤꯟꯅꯔꯦ꯫ ꯍꯣꯏ, ꯍꯣꯏ, ꯂꯩꯇꯕꯅꯤꯅ ꯁꯤꯖꯤꯟꯅꯖꯔꯦ ꯑꯩꯈꯣꯏꯁꯦ꯫ ꯑꯩꯈꯣꯏ ꯅꯥꯂꯥꯁꯦ ꯁꯦꯡꯗꯣꯛꯇꯕꯁꯤ ꯆꯍꯤ 26 ꯁꯨꯔꯦ꯫ ꯑꯗꯨꯅ ꯅꯥꯂꯥꯁꯤ ꯊꯦꯡꯒꯠꯄꯅꯤꯅ, ꯑꯗꯨꯒꯤ ꯑꯩꯈꯣꯏ ꯏꯁꯤꯡꯁꯦ ꯀꯣꯟꯁꯤꯟꯁꯨ ꯍꯥꯞꯍꯟꯅꯤꯡꯉꯤ꯫ ꯀꯣꯟꯁꯤꯟꯁꯦ ꯌꯥꯎꯗ꯭ꯔꯤꯁꯦ ꯁꯔꯀꯥꯔ ꯌꯥꯎꯗꯕꯅꯤꯅ ꯑꯗꯨꯝ ꯇꯥ ꯂꯩꯔꯦ꯫ ꯇꯥ ꯂꯩꯔꯦ꯫ ꯇꯥ ꯂꯩꯔꯕꯅꯤꯅ ꯅꯥꯂꯥꯗ ꯆꯦꯟꯁꯤꯜꯂꯦ꯫ ꯅꯥꯂꯥꯁꯨ ꯏꯁꯤꯡꯗꯣ ꯆꯦꯟ ꯉꯝꯗ꯭ꯔꯕꯅꯤꯅ ꯂꯝꯕꯤꯗ ꯆꯦꯟ ꯂꯝꯕꯤꯗ ꯆꯦꯜꯂꯦ꯫ ꯃꯁꯦ ꯁꯔꯀꯥꯔꯅ ꯌꯦꯡꯁꯤꯟ, ꯂꯩꯈꯣꯝ ꯂꯩꯅꯥꯡ ꯍꯥꯏꯕꯨ ꯅꯣꯡꯖꯨ ꯊꯥ ꯅꯠꯇ꯭ꯔꯁꯨ ꯆꯠꯄ ꯌꯥꯗ꯭ꯔꯦ꯫ ꯏꯁꯤꯡꯗꯤ ꯌꯥꯝ ꯅꯨꯡꯉꯥꯏ ꯃꯥꯅ ꯌꯥꯝ ꯂꯥꯛꯑꯦꯅ ꯍꯥꯏꯌꯦ꯫ ꯏꯁꯤꯡꯁꯤ ꯇꯞꯅ ꯂꯥꯛꯑꯦꯅ ꯇꯨꯂꯨ ꯄꯥꯜꯂꯤꯁꯦ꯫ ꯑꯣ, ꯇꯞꯅ ꯂꯥꯛꯄꯩꯅꯦꯕ ꯇꯨꯂꯨ ꯄꯥꯜꯂꯤꯁꯦ ꯁ꯭ꯋꯥꯏꯁꯤꯗꯅ꯫ ꯑꯗꯣ ꯑꯁ꯭ꯋꯥꯏꯗꯗꯤ ꯌꯥꯝ ꯂꯥꯞꯄ ꯅꯠꯇꯦ, ꯑꯁꯤꯗꯗꯤ ꯌꯥꯝ ꯀꯟ ꯀꯟ ꯂꯥꯛꯍꯧꯋꯤ ꯏꯁꯤꯡ꯫ ꯆꯤꯡꯗꯗꯤ ꯌꯧꯗꯤꯌꯦ, ꯃꯅꯨꯡꯗ ꯄꯥꯏꯞꯇ꯫ ꯌꯧ ꯉꯝꯗꯦꯕ꯫ ꯑꯗꯣ ꯏꯁꯤꯡ ꯂꯥꯛꯏꯕ ꯏꯁꯤꯡꯁꯦ ꯌꯥꯝ ꯅꯩꯒꯨꯝꯁꯨ ꯇꯧꯏ꯫ ꯑꯗꯨꯅ ꯌꯨꯝꯊꯣꯡ ꯈꯔꯗꯗꯤ ꯏꯁꯤꯡꯁꯦ ꯂꯧꯁꯤꯜꯂꯒꯀꯣ, ꯍꯧꯖꯤꯛ ꯂꯥꯛꯏꯁꯦ ꯇꯣꯇꯤ ꯏꯁꯤꯡ ꯑꯣꯏꯗꯣꯏꯅꯦꯕ, ꯌꯥꯝ ꯅꯩꯕꯁꯦ꯫ ꯃꯁꯤ ꯊꯛꯄ ꯆꯥꯕ ꯌꯥꯕ꯭ꯔꯥꯕ? ꯊꯛꯄꯕꯨꯗꯤ ꯑꯩꯈꯣꯏꯅ ꯑꯗꯨꯝ ꯐꯝꯊꯍꯜꯂꯒ ꯐꯤꯜꯇꯔꯗ ꯆꯨꯝꯊꯣꯛꯑ ꯊꯛꯑꯦ꯫ ꯁ꯭ꯋꯥꯏꯁꯤꯒꯤ ꯑꯣꯏꯅ ꯀꯔꯤꯗꯤ ꯈ꯭ꯋꯥꯏꯗꯒꯤ ꯅꯨꯡꯉꯥꯏꯔꯦꯅ ꯈꯟꯕꯤꯒꯦ? ꯈ꯭ꯋꯥꯏꯗꯒꯤ ꯅꯨꯡꯉꯥꯏꯕ, ꯈ꯭ꯋꯥꯏ ꯁꯥꯐꯕꯁꯦ ꯁ꯭ꯋꯥꯏꯒꯤ ꯑꯣꯏꯅ? ꯁ꯭ꯋꯥꯏꯒꯤ ꯑꯣꯏꯅ ꯂꯝꯕꯤꯁꯤ ꯈꯤꯇꯪ ꯅꯨꯡꯉꯥꯏꯔꯕꯗꯤ ꯐꯒꯗꯕ꯫ ꯅꯣꯡ ꯆꯨꯕꯗ ꯅꯨꯡꯉꯥꯏꯇꯦꯕ꯫ ꯂꯝꯕꯤꯁꯤꯃꯗꯤ ꯂꯣꯏ ꯀꯟꯁꯔꯟ ꯑꯣꯏꯔꯦ, ꯅꯨꯡꯉꯥꯏꯇ꯭ꯔꯦ ꯍꯥꯏꯕꯅꯤ, ꯂꯝꯕꯤꯁꯤꯃꯗꯤ ꯈꯤꯇꯪ ꯐꯍꯟꯅꯤꯡꯉꯦ ꯍꯥꯏꯕꯅꯤ꯫ ꯂꯝꯕꯤ ꯊꯣꯡ ꯅꯨꯡꯉꯥꯏꯇꯦ꯫ ꯁꯦꯝꯗꯦ꯫ ꯂꯝꯕꯤ ꯊꯣꯡꯗꯤ ꯁꯨꯡꯁꯦꯝ ꯁꯦꯝꯗꯦꯕ꯫ ꯁꯦꯝꯃꯛꯇ꯭ꯔꯤꯁꯤꯕꯣ? ꯁꯤꯕꯣ ꯅꯣꯡ ꯆꯨꯔꯛꯄ ꯀꯥꯟꯗ ꯑꯁ ꯌꯥꯗ꯭ꯔꯦꯗ꯫ ꯁꯤꯗꯤ ꯇꯨꯔꯦꯟ ꯃꯄꯥꯟ ꯑꯣꯏꯕꯅꯤꯅ ꯑꯃꯨꯛ ꯀꯣꯏꯂꯥꯁ ꯊꯥꯔꯝꯈꯤꯔꯣꯏꯌꯦ꯫ ꯑꯗꯨ ꯊꯥꯅꯉꯥꯏ ꯀꯟꯅ ꯍꯣꯠꯅꯔꯣ ꯀꯩꯅꯣ꯫ ꯑꯩꯈꯣꯏ ꯏꯝꯐꯥꯜ ꯁꯤꯇꯤꯁꯦ ꯁ꯭ꯃꯥꯔꯠ ꯁꯤꯇꯤꯗ ꯌꯥꯎꯅꯕꯒꯤꯗꯃꯛꯇ ꯍꯟꯗꯛ ꯊꯥꯖꯤꯟꯈꯤꯕꯁꯨ ꯂꯩꯔꯦ꯫ ꯑꯗꯨꯕꯨ ꯍꯠꯇꯥ ꯒꯣꯂꯥꯄꯇꯤꯁꯤꯁꯨ ꯏꯝꯐꯥꯜ ꯁꯤꯇꯤꯒꯤ ꯑꯦꯔꯤꯌꯥ ꯑꯃ ꯑꯣꯏꯗꯣꯔꯤꯕꯅꯤ꯫ IMCꯅ ꯀꯣꯟꯕ ꯋꯥꯔꯗ ꯅꯝꯕꯔ 22ꯅꯦꯕ ꯂꯩꯔꯤꯁꯦ, 0 ꯃꯥꯏꯜꯗꯁꯨ ꯂꯩꯔꯤꯕꯅꯦꯕ꯫ ꯑꯗꯨꯕꯨ ꯍꯥꯏꯔꯤꯕ ꯃꯐꯝꯁꯤꯗꯗꯤ ꯂꯝꯕꯤ ꯊꯣꯡꯕ ꯑꯣꯏꯔꯣ, ꯏꯁꯤꯡ ꯃꯥꯏꯁꯤꯡꯗ ꯑꯣꯏꯔꯣ, ꯌꯥꯝ ꯅꯨꯡꯉꯥꯏꯇꯅ ꯂꯩꯔꯤꯁꯦ ꯀꯟꯗꯤꯁꯟꯁꯦ, ꯃꯔꯨꯑꯣꯏꯅ ꯂꯨꯕ ꯅꯥꯟꯕꯒꯤ ꯁꯥꯏꯠꯇꯗꯤ ꯌꯥꯝꯅ ꯃꯅꯤꯡꯗ ꯂꯩꯍꯧꯔꯦ꯫ ꯑꯗꯨꯅ ꯑꯩꯈꯣꯏꯒꯤ ꯀꯩꯅꯣꯁꯦ, ꯏꯝꯐꯥꯜ ꯁꯤꯇꯤꯁꯦ ꯁ꯭ꯃꯥꯔꯠ ꯁꯤꯇꯤꯒ ꯑꯣꯜꯂꯛ ꯇꯥꯔꯒꯁꯨ, ꯁ꯭ꯋꯥꯏꯁꯤꯗ ꯂꯝꯕꯤ ꯁꯦꯝꯕꯤꯕ, ꯑꯗꯨꯒ ꯂꯨꯅ ꯅꯥꯟꯅ ꯊꯝꯕꯤꯕꯒꯤ ꯃꯍꯨꯠꯇ, ꯁ꯭ꯋꯥꯏꯁꯦ ꯑꯩꯈꯣꯏ ꯏꯝꯐꯥꯜ ꯁꯤꯇꯤꯒꯤꯗꯤ ꯀꯩꯅꯣꯝ ꯁꯦꯝꯒꯠꯄ ꯃꯇꯝꯗ, ꯏꯚꯟ ꯁꯉꯥꯏ ꯐꯦꯁꯇꯤꯚꯦꯜ ꯍꯧꯔꯝꯗꯥꯏꯗ ꯁꯦꯝꯕ ꯂꯣꯏꯍꯧꯗꯕ ꯁꯔꯨꯛꯁꯦ ꯈꯥꯖꯤꯜꯂ ꯈꯥꯖꯤꯜꯂ ꯊꯝꯃꯤꯗꯅ, ꯑꯗꯨꯃꯥꯏꯅ ꯁ꯭ꯃꯥꯔꯠ ꯁꯤꯇꯤ ꯑꯣꯜꯂꯀꯥꯟꯗꯁꯨ ꯍꯠꯇꯥ ꯒꯣꯂꯥꯄꯇꯤꯁꯦ ꯈꯥꯖꯤꯜꯂ ꯊꯝꯈꯤꯗꯣꯏ ꯖꯥꯠꯂꯥ? ꯃꯗꯨꯃꯛꯇꯤ ꯊꯥꯖꯗꯦ꯫ ꯑꯗꯨꯕꯨ ꯍꯧꯖꯤꯛ ꯍꯧꯖꯤꯛ ꯑꯩꯈꯣꯏꯒꯤꯁꯤ ꯗꯤꯕꯂꯞ ꯇꯧꯗꯕꯗꯤ ꯅꯠꯇꯦ꯫ ꯏꯁꯤꯡꯒꯤ ꯗꯤꯕꯂꯞ ꯐꯖꯅ ꯇꯧꯔꯦ, ꯑꯗꯨ ꯃꯩꯒꯤ ꯐꯖꯅ ꯇꯧꯔꯦ꯫ ꯏꯁꯤꯡꯒꯤ ꯇꯧꯔꯦ ꯍꯥꯏꯁꯦ, ꯏꯁꯤꯡꯁꯦ ꯑꯅꯩꯕ ꯑꯣꯏꯅ ꯂꯥꯛꯑꯦ꯫ ꯑꯣ, ꯏꯁꯤꯡꯗꯨꯕꯨꯗꯤ ꯍꯣꯏ, ꯀꯔꯤꯒꯨꯝꯕꯗ ꯑꯩꯈꯣꯏꯒꯤ ꯏꯝꯐꯥꯜ ꯇꯨꯔꯦꯟꯗ ꯆꯦꯜꯂꯤꯕ ꯏꯁꯤꯡꯁꯦ ꯁꯤꯗ ꯆꯤꯡꯈꯠꯂ ꯄꯤ ꯃꯥꯅꯦꯕ꯫ ꯃꯥꯅꯤ, ꯃꯥꯅꯤ꯫ ꯑꯗꯨ ꯏꯝꯐꯥꯜ ꯇꯨꯔꯦꯟꯗꯒꯤ ꯕꯥꯇꯤꯟꯅ ꯀꯜꯂꯛꯄ ꯏꯁꯤꯡꯗꯨꯒ ꯋꯥꯇꯔ ꯁꯄ꯭ꯂꯥꯏꯗ ꯂꯥꯛꯏꯕ ꯏꯁꯤꯡꯗꯨꯒ ꯂꯨꯕ ꯆꯞ ꯃꯥꯟꯅꯩꯌꯦꯕ꯫ ꯑꯗꯨꯕꯨꯗꯤ ꯈꯔ ꯑꯩꯈꯣꯏꯒꯤ ꯍꯧꯖꯤꯛ ꯍꯧꯖꯤꯛ ꯐꯤꯖꯤꯒ꯭ꯔꯤꯒꯨꯝꯕ ꯍꯥꯞꯄ, ꯑꯗꯩ ꯕ꯭ꯂꯤꯆꯤꯡ ꯄꯥꯎꯗꯔꯒꯨꯝꯕ ꯍꯥꯞꯄ, ꯑꯗꯨꯒ ꯑꯗꯨꯒꯨꯝꯕꯗ ꯈꯔ ꯑꯗꯨꯝ ꯃꯆꯨꯗꯨ ꯑꯣꯜꯂꯒ ꯍꯦꯛ ꯂꯥꯛꯄ ꯑꯣꯏꯔꯝꯒꯅꯤꯗ꯫ ꯇꯁꯦꯡꯅꯗꯤ ꯑꯅꯩꯕꯗꯤ ꯂꯥꯛꯇꯦꯗ꯫ ꯅꯩꯕꯗꯤ ꯅꯩꯗꯦ, ꯑꯗꯨ ꯊꯛꯄ ꯆꯥꯕꯗ ꯅꯨꯡꯉꯥꯏꯇꯕ ꯃꯤꯁꯤꯡꯗꯤ ꯆꯥꯅꯍꯧꯗꯦꯕ, ꯃꯣꯏꯗꯤ ꯄ꯭ꯔꯥꯏꯚꯦꯠ ꯇꯦꯡꯀꯔꯗꯒꯤ ꯍꯧꯖꯤꯛꯁꯨ ꯑꯗꯨꯝ ꯂꯩꯔ ꯁꯤꯖꯤꯟꯅꯔꯤ꯫ ꯑꯗꯨꯗꯤ ꯃꯈꯣꯏꯅ ꯏꯁꯤꯡ ꯐꯪꯗꯕꯒꯤ ꯅꯠꯇ꯭ꯔꯒ ꯏꯁꯤꯡ ꯑꯍꯦꯟꯕ ꯁꯤꯖꯤꯟꯅꯅꯤꯡꯕꯗꯒꯤ꯫ ꯑꯐꯪꯕ ꯏꯃꯨꯡꯗ ꯋꯥꯔꯤ ꯁꯥꯟꯅꯔ? ꯅꯠꯇꯦ, ꯅꯠꯇꯦ, ꯃꯈꯣꯏꯗꯨ ꯑꯩꯈꯣꯏꯒꯤ ꯃꯣꯠꯇꯗꯤ ꯏꯁꯤꯡꯁꯤ ꯁꯐꯤꯁꯦꯟ ꯑꯣꯏꯅ ꯑꯩꯈꯣꯏ ꯑꯗꯨꯝ ꯐꯪꯉꯤ꯫ ꯏꯁꯤꯡ ꯌꯥꯝ ꯂꯥꯛꯑꯦ, ꯌꯥꯝ ꯂꯥꯛꯄꯕꯨ ꯏꯁꯤꯡꯁꯦ ꯂꯧꯕ ꯉꯝꯅꯗꯗꯅ ꯂꯝꯕꯤꯗ ꯂꯣꯏ ꯆꯦꯜꯂ ꯂꯝꯕꯤꯗ ꯂꯩꯈꯣꯝ ꯂꯩꯅꯥꯡ ꯇꯥ ꯂꯩꯔꯤꯕꯅꯦꯕ꯫ ꯏꯁꯤꯡꯗꯤ ꯐꯖꯅ ꯂꯥꯛꯏ, ꯑꯗꯨꯕꯨ ꯂꯥꯛꯏꯕ ꯏꯁꯤꯡꯁꯦ ꯅꯤꯡꯊꯤꯅ ꯁꯤꯖꯤꯟꯅꯕ ꯌꯥꯕ, ꯊꯛꯄ ꯆꯥꯕ ꯌꯥꯕ ꯁꯦꯐ ꯗ꯭ꯔꯤꯡꯀꯤꯡ ꯋꯥꯇꯔꯗꯨꯃꯗꯤ ꯑꯣꯏꯗ꯭ꯔꯤ꯫ ꯑꯗꯨꯕꯨ ꯎꯄꯥꯏ ꯂꯩꯇꯕꯅꯤꯅ ꯌꯨꯝꯊꯣꯡ ꯑꯌꯥꯝꯕ ꯑꯗꯨꯝ ꯁꯤꯖꯤꯟꯅꯔꯤ, ꯊꯛꯏ, ꯆꯥꯔꯤ꯫ ꯂꯣꯏꯅ ꯁꯤꯖꯤꯟꯅꯩ, ꯑꯗꯣ ꯑꯍꯦꯟꯕ ꯃꯈꯣꯏꯅ ꯍꯦꯟꯅ ꯐꯖꯕ ꯐꯤꯜꯇꯔꯒꯨꯝꯕ ꯇꯧꯕ ꯄꯥꯝꯕꯒꯤ ꯂꯩꯕ ꯑꯣꯏꯔꯝꯒꯅꯤ꯫ ꯑꯗꯨꯒ ꯁꯦꯡꯅꯗꯤ ꯑꯩꯈꯣꯏꯒꯤ ꯖꯦꯅꯔꯦꯜ ꯄꯕ꯭ꯂꯤꯛꯅꯗꯤ ꯍꯥꯏꯔꯤꯕ ꯏꯁꯤꯡꯁꯦ ꯑꯗꯨꯝ ꯊꯛꯄ ꯌꯥꯏ ꯍꯥꯏꯅ ꯑꯗꯨꯝ ꯅꯩꯔꯒꯁꯨ ꯑꯗꯨꯝ ꯊꯛ ꯌꯥꯔꯕ? ꯑꯗꯨꯝ ꯌꯥꯔꯕ ꯏꯁꯤꯡꯅꯤ ꯃꯁꯤꯗꯤ꯫ ꯍꯥꯏꯕꯗꯤ ꯐꯤꯜꯇꯔ ꯇꯧꯔꯒ, ꯍꯥꯏꯗꯤ ꯀꯩꯅꯣꯗꯒꯤ ꯊꯥꯔꯛꯑꯕꯅꯦꯕ, ꯑꯩꯈꯣꯏ ꯋꯥꯇꯔ ꯁꯄ꯭ꯂꯥꯏꯗꯒꯤ ꯌꯥꯔꯦ ꯍꯥꯏꯅ ꯑꯩꯈꯣꯏꯒꯤ ꯍꯥꯞꯐꯝ ꯊꯣꯛꯄ ꯃꯥꯒꯤ ꯀꯦꯃꯤꯀꯦꯜ ꯀꯩꯀꯩ ꯍꯥꯞꯄꯒ ꯆꯞ ꯆꯥꯅ ꯏꯁꯤꯡ ꯊꯛꯄ ꯌꯥꯔꯦꯅ ꯄꯤꯔꯛꯑꯕꯅꯤꯅ꯫ ꯀꯦꯃꯤꯀꯦꯜ ꯍꯥꯞꯄꯒ, ꯐꯤꯖꯤꯒ꯭ꯔꯤ ꯍꯥꯞꯄꯒ ꯄꯤꯔꯛꯑꯕꯅꯤꯅ ꯃꯁꯤ ꯊꯛꯄ ꯌꯥꯔꯦ꯫ ꯍꯛꯆꯥꯡ ꯐꯒꯦꯔꯥ ꯐꯔꯣꯏꯔꯥ, ꯅꯩꯒꯦꯔꯥ ꯅꯩꯔꯣꯏꯔꯥ, ꯃꯗꯨ ꯊꯛꯄ ꯌꯥꯔꯦ ꯍꯥꯏꯕꯅꯤ꯫ ꯀꯔꯤ ꯍꯥꯏꯕꯤꯅꯤꯡꯉꯤ ꯏꯌꯥꯝꯕ? ꯌꯥꯔꯦ, ꯑꯗꯨꯝ ꯏꯌꯥꯝꯕꯅ ꯍꯥꯏꯕꯤꯔꯤꯁꯦ ꯑꯩꯈꯣꯏꯒꯤ ꯌꯥꯏ ꯑꯗꯨꯝ꯫ ꯏꯁꯥꯅ ꯊꯛ ꯇꯥꯔꯒꯗꯤ ꯀꯔꯤ ꯍꯥꯏꯕꯤꯅꯤ? ꯏꯁꯥꯁꯨ ꯑꯗꯨꯝ ꯊꯛꯆꯔꯤꯕꯅꯤ, ꯀꯩꯁꯨ ꯀꯥꯏꯗꯦ, ꯑꯀꯥꯏꯕ ꯂꯩꯇꯦ꯫ ꯍꯛꯆꯥꯡ ꯀꯟꯈꯠꯂꯦꯕ ꯑꯗꯨꯝ꯫ ꯑꯗꯨꯝ ꯀꯩꯁꯨ ꯑꯀꯥꯏꯕ ꯂꯩꯇꯦ꯫ ꯈꯔ ꯍꯦꯟꯅ ꯂꯨ ꯅꯥꯟꯕ, ꯈꯔ ꯍꯦꯟꯅ ꯄꯥꯝꯕ ꯀꯥꯡꯕꯨ ꯈꯔ ꯑꯃꯅ ꯑꯃꯨꯛꯀ ꯇꯁꯦꯡꯅ ꯑꯩꯈꯣꯏꯒꯤ 20 ꯂꯤꯇꯔꯁꯀꯤ ꯖꯥꯔꯗꯣ ꯑꯃꯒ ꯂꯩꯔꯒ ꯁꯤꯖꯤꯟꯅꯕꯁꯨ ꯑꯗꯨꯝ ꯌꯥꯎꯔꯤ, ꯏꯁꯤꯡꯁꯤ ꯅꯩꯔꯤ ꯀꯥꯏꯅꯀꯣ꯫ ꯑꯗꯨ ꯑꯩꯈꯣꯏ ꯋꯥꯈꯜꯗꯗꯤ ꯃꯗꯨꯒꯨꯝꯕꯗ ꯊꯣꯏꯗꯣꯛꯄ ꯀꯌꯥ ꯁꯤꯖꯤꯟꯅꯗꯦ꯫ ꯑꯩꯈꯣꯏꯅꯗꯤ ꯍꯧꯖꯤꯛ ꯂꯩꯔꯤꯕ ꯋꯥꯇꯔ ꯁꯄ꯭ꯂꯥꯏꯅ ꯄꯤꯔꯤꯕ ꯏꯁꯤꯡꯁꯤꯗ ꯑꯗꯨꯝ ꯑꯩꯈꯣꯏꯅ ꯈꯤꯇꯪ ꯁꯐꯤꯁꯦꯟ ꯑꯣꯏꯔꯦ ꯍꯥꯏꯒꯗ꯭ꯔꯥ, ꯑꯩꯈꯣꯏꯒꯤ ꯃꯣꯠꯇꯗꯤ ꯌꯥꯔꯦꯅ ꯑꯗꯨꯝ ꯊꯛꯅꯔꯤ꯫ ꯑꯗꯨꯕꯨ ꯈꯤꯇꯪ ꯍꯦꯛ ꯃꯔꯛ ꯃꯔꯛꯇ ꯃꯅꯝꯒꯨꯝꯕ ꯍꯦꯟꯂꯛꯄ, ꯕ꯭ꯂꯤꯆꯤꯡ ꯄꯥꯎꯗꯔ ꯍꯦꯟꯕ, ꯐꯤꯠꯀꯤꯔꯤ ꯍꯦꯟꯕ ꯀꯔꯤꯒꯨꯝꯕ ꯈꯔ ꯍꯦꯛ ꯌꯥꯎꯔꯛꯑꯦ꯫ ꯃꯁꯤꯗ ꯑꯩꯈꯣꯏꯅ ꯇꯣꯏꯅ ꯇꯣꯏꯅ ꯀꯝꯄ꯭ꯂꯦꯟ ꯍꯦꯛ ꯇꯧꯕꯗ ꯃꯣꯏ ꯕ꯭ꯂꯤꯆꯤꯡ ꯄꯥꯎꯗꯔ ꯃꯇꯝ ꯆꯥꯅ ꯊꯨꯡꯒꯗꯦ, ꯐꯤꯠꯀꯤꯔꯤ ꯃꯇꯝ ꯆꯥꯅ ꯂꯥꯛꯇꯦ ꯍꯥꯏꯕꯒꯤ ꯀꯝꯄ꯭ꯂꯦꯟ ꯈꯔ ꯈꯔꯁꯨ ꯑꯩꯈꯣꯏꯗ ꯑꯗꯨꯝ ꯎꯕ ꯐꯪꯉꯤ꯫ ꯃꯣꯏ ꯃꯁꯥꯅꯁꯨ ꯑꯗꯨꯝ ꯍꯥꯏꯔꯛꯄ ꯌꯥꯎꯋꯤ꯫ ꯃꯤ ꯌꯥꯝꯕꯅꯤꯅ ꯋꯥ ꯌꯥꯝꯃꯤ, ꯋꯥ ꯌꯥꯝꯃꯕꯅꯤꯅ ꯑꯃꯣꯠꯄꯁꯨ ꯌꯥꯝꯃꯤ ꯍꯥꯏꯕꯒꯤ ꯋꯥꯐꯝꯗꯤ ꯂꯩꯔꯤ꯫ ꯃꯁꯤꯒꯤ ꯏꯁꯤꯡ ꯃꯌꯥꯝꯁꯤ ꯅꯥꯂꯥꯗ ꯆꯦꯟꯁꯤꯜꯂꯦ, ꯅꯥꯂꯥꯁꯨ ꯆꯦꯟꯕ ꯉꯝꯗꯕ ꯑꯐꯨꯟꯕ ꯅꯥꯂꯥ ꯑꯣꯏꯕꯅꯤꯅ ꯃꯁꯤꯗꯒꯤ ꯏꯁꯤꯡꯁꯦ ꯂꯝꯕꯤꯗ ꯆꯦꯟꯊꯣꯔꯛꯇꯨꯅ ꯂꯝꯕꯤꯁꯤ ꯅꯣꯡꯖꯨ ꯄꯟꯊꯥ ꯅꯠꯇ꯭ꯔꯒꯁꯨ ꯆꯍꯤ ꯆꯨꯞꯄ 24x7, 365 ꯗꯦꯁꯦ ꯑꯗꯨꯝ ꯂꯩꯈꯣꯝ ꯂꯩꯅꯥꯡ ꯊꯣꯛꯑꯒ ꯂꯩꯕꯒꯤ ꯀꯟꯗꯤꯁꯟꯁꯤ ꯒꯣꯂꯥꯕꯇꯤꯗ ꯑꯗꯨꯃꯛ ꯂꯩꯔꯤ꯫ ꯋꯥꯇꯔ ꯁꯄ꯭ꯂꯥꯏ ꯂꯩꯔꯦ, ꯋꯥꯇꯔ ꯁꯄ꯭ꯂꯥꯏꯗ ꯆꯪꯉꯒ ꯌꯦꯡꯉꯁꯤ꯫ ꯌꯦꯡꯁꯤꯟꯕꯤꯔꯤꯁꯦ ꯀꯅꯥ, ꯏꯌꯥꯝꯕꯅꯔꯣ? ꯍꯥꯏꯐꯦꯠ ꯋꯥꯔꯤ ꯍꯪꯖꯒꯦ ꯇꯧꯕ, ꯋꯥꯇꯔ ꯁꯄ꯭ꯂꯥꯏꯒꯤ ꯁ꯭ꯇꯥꯐꯁꯦ ꯀꯅꯥ ꯑꯣꯏꯗꯣꯏꯅꯣ? ꯋꯥꯇꯔ ꯁꯄ꯭ꯂꯥꯏꯒꯤ ꯏꯁꯤꯡꯗꯤ ꯋꯥ ꯋꯥ ꯂꯥꯛꯑꯦ, ꯃꯌꯥꯝꯁꯦ ꯌꯥꯝ ꯅꯨꯡꯉꯥꯏꯔꯦ ꯏꯁꯤꯡꯁꯦ꯫ ꯏꯝꯐꯥꯜ ꯇꯨꯔꯦꯟꯒꯤ ꯏꯁꯤꯡꯁꯤꯒ ꯁꯣꯛꯀꯠꯂꯒ, ꯑꯗꯒꯤ ꯋꯥꯇꯔ ꯁꯄ꯭ꯂꯥꯏꯗ ꯂꯥꯛꯏꯕ ꯏꯁꯤꯡꯁꯤꯒ ꯂꯨꯕ ꯏꯃꯥꯟ ꯃꯥꯟꯅꯕ꯫ ꯏꯁꯤꯡꯕꯨꯗꯤ ꯆꯥꯡ ꯅꯥꯏꯅ ꯅꯨꯡꯇꯤꯒꯤ ꯂꯥꯛꯑꯦ ꯍꯥꯏ, ꯃꯌꯥꯝ ꯌꯥꯝ ꯍꯔꯥꯎꯋꯦꯕ, ꯏꯁꯤꯡ ꯌꯥꯝ ꯂꯥꯛꯑꯦꯅ꯫ ꯑꯗꯨꯕꯨ ꯏꯁꯤꯡꯁꯦ ꯂꯨꯗ꯭ꯔꯤꯁꯦ ꯀꯩꯒꯤꯅꯣ ꯁꯤꯕꯣ? ꯏꯁꯤꯡ ꯂꯨꯗ꯭ꯔꯤꯁꯤꯗꯤ ꯑꯩꯈꯣꯏꯒꯤꯁꯤꯗꯤ ꯔꯣ ꯋꯥꯇꯔꯅꯤ꯫ ꯑꯩꯈꯣꯏꯁꯤ ꯔꯣ ꯋꯥꯇꯔ ꯍꯥꯏꯕꯁꯤꯗ, ꯔꯣ ꯋꯥꯇꯔꯁꯦ ꯑꯩꯈꯣꯏꯒꯤ ꯁꯤꯒꯤ ꯔꯤꯖꯥꯔꯚꯔꯁꯦ ꯁꯤ ꯁꯥꯕ ꯂꯣꯏꯗ꯭ꯔꯤꯕ, ꯁꯤꯅꯅꯤ꯫ ꯁꯤ ꯔꯣ ꯋꯥꯇꯔꯁꯦ ꯑꯩꯈꯣꯏꯅ ꯍꯧꯖꯤꯛ ꯑꯩꯈꯣꯏꯒꯤ, ꯀꯔꯤ, ꯏꯝꯐꯥꯜ ꯇꯨꯔꯦꯟ ꯏꯁꯤꯡ ꯆꯤꯡꯈꯠꯂꯁꯨ, ꯈꯨꯗꯛ ꯈꯨꯗꯛꯀꯤ ꯑꯣꯏꯅ ꯑꯩꯈꯣꯏ ꯏꯁꯤꯡ ꯊꯥꯔꯁꯨ ꯑꯩꯈꯣꯏꯒꯤ ꯍꯤꯗꯥꯛꯇꯤ ꯆꯞ ꯆꯥꯅ ꯑꯗꯨꯝ ꯍꯥꯞꯄꯤ꯫ ꯑꯗꯨꯒ ꯂꯨꯕꯁꯤ ꯉꯝꯗꯕ ꯋꯥꯅꯤ, ꯂꯨꯕꯁꯤ ꯈꯤꯇꯪ ꯋꯥꯠꯂꯤ꯫ ꯑꯗꯨꯒ ꯑꯩꯈꯣꯏꯒꯤ, ꯀꯔꯤ, ꯔꯤꯖꯥꯔꯚꯔꯁꯦ ꯁꯤꯅ ꯂꯣꯏꯔꯒꯗꯤ ꯑꯩꯈꯣꯏꯁꯤ ꯉꯁꯥꯏꯒꯤ ꯗ꯭ꯔꯤꯡꯀꯤꯡ ꯋꯥꯇꯔ ꯑꯩꯈꯣꯏ ꯐꯖꯕꯗꯣ ꯑꯗꯨꯃꯥꯏꯅ ꯊꯥꯕ ꯉꯝꯃꯤ ꯑꯩꯈꯣꯏꯁꯨ ꯍꯧꯖꯤꯛ꯫ ꯏꯁꯤꯡꯗꯤ ꯌꯥꯝ ꯐꯖꯅ ꯄꯤꯔꯤ, ꯅꯨꯃꯤꯠ ꯈꯨꯗꯤꯡꯒꯤ ꯄꯤꯔꯤ, ꯑꯗꯨꯕꯨ ꯂꯥꯛꯏꯕ ꯏꯁꯤꯡ ꯃꯌꯥꯝꯁꯤ ꯂꯩꯀꯥꯏꯒꯤ ꯃꯤꯁꯤꯡꯁꯤꯅ ꯏꯁꯤꯡꯁꯦ ꯒꯚꯔꯟꯃꯦꯟꯠꯒꯤꯅꯤ, ꯐ꯭ꯔꯤꯗ ꯂꯥꯛꯄꯅꯤ ꯍꯥꯏꯕꯒꯤ ꯋꯥꯈꯜꯂꯣꯟꯗ ꯋꯥ ꯋꯥ ꯊꯥꯗꯣꯛꯑ ꯊꯝꯕꯗꯒꯤ ꯅꯥꯂꯥꯗ ꯂꯣꯏ ꯆꯦꯜ ꯂꯩꯔꯦ꯫ ꯅꯥꯂꯥꯗꯒꯤꯗꯤ ꯂꯥꯏꯔꯗꯅ ꯃꯁꯤ ꯂꯝꯕꯤꯗ ꯆꯦꯟꯁꯤꯜꯂꯒ ꯂꯝꯕꯤꯗ ꯂꯩꯈꯣꯝ ꯂꯩꯅꯥꯡ ꯊꯣꯛꯍꯟꯕꯒꯤ ꯌꯥꯝ ꯆꯥꯎꯕ ꯃꯔꯝ ꯑꯣꯏꯔꯦ꯫ ꯃꯔꯝ ꯑꯗꯨꯅ ꯂꯩꯀꯥꯏ ꯑꯁꯤꯒꯤ ꯃꯤꯁꯤꯡꯅꯁꯨ ꯒ꯭ꯌꯥꯟ ꯇꯥꯕ, ꯑꯦꯠ the ꯁꯦꯝ ꯇꯥꯏꯝ ꯑꯩꯈꯣꯏꯒꯤ ꯂꯩꯀꯥꯏ ꯑꯁꯤꯒꯤ ꯃꯩꯔꯥ ꯄꯥꯏꯕꯤ ꯅꯠꯇ꯭ꯔꯒ ꯑꯇꯣꯞꯄ CSOꯁꯤꯡꯅ ꯃꯁꯤ ꯌꯦꯡꯁꯤꯟꯕꯤ ꯇꯥꯔꯒꯗꯤ ꯏꯁꯤꯡꯁꯦ ꯃꯥꯡꯕ ꯈꯔ ꯃꯈꯩꯗꯤ ꯐꯅꯤ ꯍꯥꯏꯕꯅꯤ꯫ ꯑꯗꯨꯕꯨ ꯍꯧꯖꯤꯛꯀꯤ ꯑꯣꯏꯅꯗꯤ ꯔꯤꯖꯔꯚꯔꯁꯤ ꯂꯣꯏꯁꯤꯟꯗꯅ ꯂꯩꯔꯤ꯫ ꯃꯁꯤ ꯂꯣꯏꯁꯤꯟꯕ ꯇꯥꯔꯒꯗꯤ ꯑꯔꯨꯕ ꯏꯁꯤꯡ ꯄꯤꯕ ꯉꯝꯒꯅꯤ ꯍꯥꯏꯕꯅꯤ꯫ ꯑꯗꯨꯕꯨ ꯍꯧꯖꯤꯛ ꯄꯤꯔꯤꯁꯤꯁꯨ ꯑꯗꯨꯝ ꯁꯦꯐ ꯑꯣꯏꯔꯤ, ꯃꯆꯨ ꯈꯤꯇꯪ ꯐꯖꯗꯕꯒꯤ ꯋꯥꯅꯤ꯫ ꯑꯗꯨꯕꯨ ꯍꯧꯖꯤꯛ ꯂꯩꯔꯤꯕ ꯀꯟꯗꯤꯁꯟ ꯑꯁꯤꯗꯤ ꯃꯁꯤ ꯁꯥꯕꯁꯦ ꯀꯔꯝ ꯀꯥꯟꯗ ꯂꯣꯏꯁꯤꯟꯒꯗꯣꯏꯅꯣ ꯍꯥꯏꯕꯒꯤ ꯌꯥꯝ ꯆꯥꯎꯕ ꯀꯣꯏꯁꯟ ꯑꯃ ꯂꯩꯔꯤ꯫ ꯃꯁꯤ ꯁꯥꯕ ꯂꯣꯏꯗ꯭ꯔꯤꯉꯩꯗ ꯋꯥꯇꯔ ꯁꯄ꯭ꯂꯥꯏꯁꯤ ꯑꯣꯏꯅ ꯂꯣꯏꯁꯤꯟꯈꯤꯗ꯭ꯔꯥ ꯍꯥꯏꯕꯒꯤ ꯀꯣꯏꯁꯟꯁꯨ ꯑꯗꯨꯃꯛ ꯂꯩꯔꯤ꯫ ꯍꯧꯖꯤꯛꯀꯤ ꯒꯣꯂꯥꯄꯇꯤ ꯍꯥꯏꯁꯤ ꯋꯥꯇꯔ ꯁꯄ꯭ꯂꯥꯏ ꯑꯃꯁꯨ ꯌꯥꯝ ꯅꯛꯅ ꯂꯩꯕ, ꯃꯁꯤꯅ ꯃꯔꯝ ꯑꯣꯏꯗꯨꯅ ꯌꯨꯝ ꯌꯨꯝꯗ ꯄꯤꯔꯤꯕ ꯀꯟꯖꯨꯃꯔꯁꯤꯡꯁꯤꯅ ꯑꯩꯈꯣꯏꯒꯤ ꯀꯣꯟꯖꯤꯟꯁꯤ ꯄꯥꯟꯕꯤꯌꯨ ꯍꯥꯏꯕꯁꯤ ꯃꯃꯥꯡꯗꯁꯨ ꯑꯩꯈꯣꯏꯅ ꯌꯥꯝꯅ ꯇꯣꯏꯅ ꯍꯥꯏꯈ꯭ꯔꯕ ꯋꯥꯐꯝꯅꯤ꯫ ꯑꯗꯨꯕꯨ ꯃꯣꯏ ꯀꯣꯟꯖꯤꯟꯁꯤ ꯄꯥꯟꯗꯕꯗꯒꯤ ꯑꯩꯈꯣꯏ ꯂꯥꯞꯅ ꯊꯥꯈ꯭ꯔꯤꯕ ꯏꯁꯤꯡ ꯇꯨꯇꯤ ꯄꯥꯏꯞꯁꯤꯅ ꯑꯩꯈꯣꯏꯒꯤ ꯃꯇꯣꯜ ꯑꯣꯏꯕ ꯍꯥꯏꯕ ꯇꯥꯔꯦꯀꯣ, ꯁꯤꯒꯤ ꯖꯒꯥꯁꯤꯗ ꯏꯁꯤꯡꯁꯤ ꯐꯪꯕ ꯉꯝꯗꯕ꯫ ꯒꯣꯂꯥꯄꯇꯤ ꯍꯥꯏꯕ ꯑꯦꯔꯤꯌꯥꯁꯤ ꯏꯝꯐꯥꯜ ꯌꯥꯝ ꯅꯛꯅ ꯂꯩꯕ 0 ꯀꯤꯂꯣꯃꯤꯇꯔ ꯃꯥꯏꯟꯗ ꯂꯩꯕꯅꯤ꯫ ꯃꯦꯟ ꯑꯣꯏꯅ ꯐꯠꯇ꯭ꯔꯤꯕꯁꯤ ꯑꯩꯈꯣꯏꯒꯤ ꯂꯝꯕꯤ ꯑꯃꯁꯨꯡ ꯗ꯭ꯔꯦꯟ ꯅꯂꯥꯁꯦ, ꯍꯥꯏꯔꯤꯕ ꯄꯣꯠ ꯑꯅꯤꯁꯦ ꯑꯗꯨꯛꯀꯤ ꯃꯇꯤꯛ ꯐꯠꯇꯦ꯫ ꯑꯩꯈꯣꯏ 0 ꯃꯥꯏꯜꯁꯤꯒꯤ ꯃꯅꯨꯡꯁꯤꯗ ꯑꯩꯈꯣꯏꯅ ꯑꯁꯨꯛ ꯌꯥꯝꯅ ꯂꯝꯕꯤꯁꯦ ꯑꯁꯨꯛ ꯌꯥꯝꯅ ꯐꯠꯇ꯭ꯔꯤꯕꯁꯤ ꯃꯔꯝꯁꯦ ꯀꯔꯤꯒꯤꯅꯣꯅ ꯍꯥꯏꯔꯨꯕ ꯃꯇꯝꯗ, ꯁꯨꯛꯁꯦꯝ ꯁꯦꯝꯅꯤꯡꯗꯕ ꯇꯣꯉꯥꯟꯕ ꯏꯟꯇꯦꯟꯁꯟ ꯑꯃꯈꯛ ꯂꯩꯕ꯭ꯔꯥ ꯍꯥꯏꯅ ꯑꯩꯈꯣꯏ ꯆꯤꯡꯅꯖꯕ ꯂꯩ꯫ ꯆꯦꯡ ꯆꯤꯅꯤ ꯌꯦꯟꯕꯒꯤ ꯃꯇꯥꯡ, ꯀꯦꯔꯣꯁꯤꯟꯒꯤ ꯃꯇꯥꯡ ꯇꯣꯇꯦꯜꯂꯤ ꯐꯦꯜꯅꯤ꯫ ꯑꯩꯈꯣꯏ ꯁꯤꯗ ꯑꯃꯠꯇ ꯐꯪꯗꯦ꯫ ꯑꯩꯈꯣꯏ ꯀꯩꯅꯣꯁꯤꯒꯤ ꯑꯦꯔꯤꯌꯥꯁꯤꯒꯤ PDSꯁꯦ ꯑꯝꯇ ꯌꯦꯟꯗ꯭ꯔꯕ? PDSꯀꯤꯁꯤ ꯇꯣꯇꯦꯜꯂꯤ PDSꯁꯦ ꯑꯩꯈꯣꯏ ꯆꯤꯅꯤꯒꯔ ꯆꯦꯡꯒꯔ ꯑꯩꯗꯣ ꯈꯪꯕꯖꯥꯠ ꯅꯠꯇꯦ ꯁꯤ ꯖꯒꯥꯁꯤꯗ꯫ ꯈꯪꯅꯗꯦ꯫ ꯑꯌꯥꯝꯕꯅ ꯈꯪꯅꯗꯦ꯫ ꯑꯗꯣ ꯃꯁꯥ ꯃꯁꯥꯒꯤ ꯀꯥꯔꯠ ꯄꯥꯏꯔꯒ ꯑꯗꯨꯒꯤ ꯊꯥ 5ꯒꯤ ꯃꯅꯨꯡꯗ ꯅꯣꯡꯃꯒꯤ ꯌꯦꯜꯂꯤ꯫ ꯑꯗꯨꯏꯗꯨꯗ ꯃꯥꯒꯤ ꯐꯪꯒꯗꯕ ꯁꯔꯨꯛꯇꯨꯗꯒꯤ ꯀꯩꯅꯣ, ꯀꯦꯖꯤ 5 ꯑꯃ, 10 ꯑꯃ ꯄꯤꯔ ꯑꯗꯨꯝ ꯂꯣꯏꯁꯤꯜꯂꯦ꯫ ꯑꯩꯈꯣꯏꯒꯤ ꯀꯦꯟꯗ꯭ꯔ ꯇꯔꯦꯠꯁꯤꯒꯤ ꯃꯅꯨꯡꯁꯤꯗ ꯁ꯭ꯂꯝ ꯑꯦꯔꯤꯌꯥꯅꯤ ꯍꯥꯏꯕ ꯑꯣꯏꯇꯥꯔꯒꯗꯤ ꯑꯩꯈꯣꯏꯒꯤ ꯒꯣꯂꯥꯄꯇꯤ ꯂꯧꯕꯨꯛ ꯂꯩꯀꯥꯏ, ꯑꯩꯈꯣꯏꯒꯤ ꯃꯅꯥꯏ ꯈꯨꯠꯅ ꯇꯥꯏꯅꯕ ꯒꯣꯂꯥꯄꯇꯤ ꯃꯅꯤꯡ ꯂꯩꯀꯥꯏ ꯃꯈꯥ ꯑꯋꯥꯡ ꯅꯣꯔꯠ ꯍꯥꯏꯅ ꯑꯅꯤ ꯊꯣꯛꯅ ꯊꯝꯕꯤ꯫ ꯃꯁꯤꯒꯤꯁꯤꯅꯤ ꯊꯝꯖꯅꯤꯡꯉꯤ꯫ ꯃꯗꯨ ꯑꯆꯨꯝꯕꯅꯤ꯫ ꯑꯣꯅꯔꯦꯕꯜ CMꯅ ꯃꯁꯤꯒꯤꯁꯤ ꯄꯨꯛꯅꯤꯡ ꯆꯤꯡꯁꯤꯟꯕꯤꯔꯒ ꯃꯍꯨꯠꯁꯨ ꯃꯥꯅ ꯄꯥꯏ꯫ ꯃꯍꯨꯠ ꯍꯥꯏꯅ ꯍꯥꯏꯔꯒꯗꯤ IMCꯒ ꯃꯍꯨꯠꯀꯗꯤ ꯌꯦꯠꯀ ꯅꯥꯒꯨꯝꯕ ꯑꯃꯒꯨꯝꯕꯇꯅꯤ ꯑꯩꯅ ꯁꯨꯝ ꯊꯝꯖꯕꯗ꯫ ꯑꯗꯨꯅ ꯃꯍꯨꯠꯁꯤꯁꯨ ꯑꯣꯅꯔꯦꯕꯜ ꯑꯩꯈꯣꯏꯒꯤ CMꯅ ꯄꯥꯏꯕꯤꯕꯅꯤꯅ ꯃꯁꯤꯁꯤꯗ ꯄꯨꯛꯅꯤꯡ ꯑꯃ ꯆꯪꯕꯤꯔꯒ ꯑꯩꯈꯣꯏꯒꯤ ꯏꯝꯐꯥꯜ ꯁꯤꯇꯤꯁꯤꯒꯤ ꯃꯅꯨꯡꯁꯤꯗ ꯃꯌꯣꯟꯃꯛ ꯑꯣꯏꯔꯕ, ꯖꯤꯔꯣ ꯑꯣꯏꯔꯛꯑꯕ ꯑꯦꯔꯤꯌꯥꯁꯤꯒꯤꯁꯤꯗ ꯁ꯭ꯂꯝ ꯑꯃꯗ ꯊꯝꯕ ꯍꯥꯏꯅ ꯍꯥꯏꯕꯁꯤ ꯑꯩꯈꯣꯏꯒꯤ ꯁ꯭ꯇꯦꯠꯁꯤꯒꯤꯁꯨ ꯑꯣꯏꯅ ꯌꯥꯝ ꯏꯀꯥꯏꯅꯤꯡꯉꯥꯏ ꯑꯣꯏꯕ ꯑꯗꯨꯝꯕ ꯑꯃꯅꯤ꯫ ꯋꯥꯔꯤ ꯁꯥꯔꯤꯉꯩꯁꯤꯗ ꯑꯩꯈꯣꯏꯒꯤ ꯁꯥꯏꯠꯇ ꯆꯦꯜꯂꯤꯕ ꯅꯥꯂꯥꯁꯤꯗꯒꯤ ꯆꯦꯟꯊꯣꯔꯛꯄ ꯏꯁꯤꯡꯁꯤꯅ ꯂꯝꯕꯤ ꯃꯌꯥꯏ ꯌꯧꯔꯦ꯫ ꯃꯁꯤꯅ ꯌꯥꯝ ꯆꯥꯎꯕ ꯃꯔꯝ ꯑꯣꯏꯔꯤ ꯂꯝꯕꯤꯁꯦ ꯂꯩꯈꯣꯝ ꯂꯩꯅꯥꯡ ꯊꯣꯛꯍꯟꯕꯒꯤ ꯅꯣꯡꯖꯨ ꯄꯟꯊꯥ ꯅꯠꯇ꯭ꯔꯒꯁꯨ꯫ ꯑꯗꯨꯕꯨ ꯍꯥꯏꯔꯤꯕ ꯂꯩꯀꯥꯏꯒꯤ ꯑꯋꯥꯠ ꯑꯄꯥ ꯃꯌꯥꯝꯁꯤ ꯌꯦꯡꯁꯤꯟꯕꯤꯕ ꯂꯥꯛꯄ ꯍꯥꯏꯇꯥꯔꯦ ꯑꯩꯈꯣꯏꯒꯤ ꯍꯦꯟꯔꯤ, ꯁꯣꯁꯦꯜ ꯋꯥꯔꯀꯔ ꯍꯦꯟꯔꯤꯁꯨ ꯂꯩꯀꯥꯏꯁꯤꯗ ꯑꯩꯈꯣꯏ ꯁꯨꯝ ꯆꯪꯉꯛꯄꯗ ꯊꯦꯡꯅꯔꯦ꯫ ꯌꯥꯝ ꯅꯨꯡꯉꯥꯏꯖꯩ ꯍꯦꯟꯔꯤꯒ ꯊꯦꯡꯅꯖꯕ꯫ ꯂꯩꯀꯥꯏꯁꯤꯒꯤ ꯑꯣꯏꯅ ꯍꯧꯖꯤꯛ ꯑꯩ ꯁꯨꯝ ꯌꯦꯡꯖꯔꯛꯄꯗ, ꯍꯧꯖꯤꯛ ꯏꯌꯥꯝꯕꯗꯁꯨ ꯑꯩ ꯋꯥꯔꯤ ꯁꯥꯖꯔꯝꯃꯤꯅꯤ ꯋꯥꯔꯗ ꯃꯦꯝꯕꯔꯗ, ꯂꯩꯀꯥꯏꯁꯤ ꯑꯇꯣꯞꯄ ꯂꯩꯀꯥꯏꯁꯤꯡꯒ ꯌꯦꯡꯅꯕ ꯃꯇꯝꯗ ꯑꯩꯈꯣꯏꯒꯤ ꯁ꯭ꯂꯝꯒꯤ ꯂꯨꯛ ꯑꯃ ꯌꯥꯝ ꯂꯩꯔꯦ꯫ ꯃꯁꯤ ꯏꯝꯄ꯭ꯔꯨꯞ ꯇꯧꯅꯕꯒꯤꯗꯃꯛꯇ ꯅꯠꯇ꯭ꯔꯒ ꯕ꯭ꯌꯨꯇꯤꯐꯥꯏ ꯇꯧꯅꯕꯒꯤꯗꯃꯛꯇ ꯀꯔꯤ ꯀꯔꯤ ꯊꯕꯛ ꯄꯥꯏꯈꯠꯄꯤꯕ ꯌꯥꯏꯅ ꯈꯟꯕꯤ ꯅꯠꯇ꯭ꯔꯒ ꯄꯥꯏꯈꯠꯀꯅꯤꯅ ꯈꯟꯕꯤꯔꯤ? ꯁꯦꯡꯅ ꯍꯥꯏꯔꯒꯗꯤ ꯑꯩꯈꯣꯏ ꯄ꯭ꯔꯖꯥ ꯃꯌꯥꯝꯁꯨ ꯚꯥꯞ ꯇꯥꯐꯝ ꯊꯣꯛꯑꯦ ꯍꯥꯏꯇꯥꯔꯦ꯫ ꯍꯧꯖꯤꯛꯀꯥꯟꯒꯤ ꯆꯠꯅꯕꯤ ꯍꯥꯏꯒꯗ꯭ꯔꯥ, ꯑꯩꯈꯣꯏꯒꯤ ꯔꯥꯖꯅꯤꯇꯤ ꯇꯧꯕꯤꯔꯤꯕ ꯏꯆꯤꯟ ꯏꯅꯥꯎ ꯃꯌꯥꯝ, ꯑꯗꯒꯤ ꯂꯩꯀꯥꯏꯒꯤ ꯂꯩꯕꯤꯔꯤꯕ ꯏꯆꯤꯟ ꯏꯅꯥꯎ ꯄꯕ꯭ꯂꯤꯛ ꯂꯤꯗꯔ ꯂꯩꯕꯤꯔꯤ ꯃꯌꯥꯝꯁꯦ ꯃꯇꯝ ꯃꯇꯝꯒꯤ ꯑꯣꯏꯕꯗꯧꯅ ꯍꯦꯛꯇ ꯃꯌꯥꯝꯁꯤꯗꯩꯗ ꯎꯠ ꯆꯥꯏꯕꯒꯤ ꯐꯤꯕꯝ ꯑꯃ ꯇꯧꯕ, ꯃꯇꯤꯛ ꯆꯥꯕ ꯂꯤꯗꯔ ꯂꯩꯇꯕꯁꯤꯅ ꯄ꯭ꯔꯖꯥ ꯃꯌꯥꯝꯁꯦ ꯃꯃꯥꯏ ꯄꯥꯡꯍꯟꯅꯤꯡꯉꯦ ꯍꯥꯏꯇꯥꯔꯦ꯫ ꯑꯁꯣꯏꯕ ꯃꯌꯥꯝꯁꯦ ꯑꯩꯈꯣꯏꯒꯤ ꯂꯤꯗꯔꯁꯤꯡꯁꯤ ꯚꯣꯠ ꯀꯥꯔ ꯃꯇꯨꯡꯗ ꯇ꯭ꯔꯥꯟꯁꯐꯣꯔꯃꯦꯁꯟ ꯑꯃ ꯂꯥꯛꯈꯤꯕ ꯖꯥꯠꯂ? ꯍꯥꯟꯅꯗꯤ ꯃꯣꯏꯁꯨ ꯚꯣꯠ ꯀꯥꯗ꯭ꯔꯤꯉꯩꯗ ꯑꯩꯈꯣꯏ ꯍꯦꯟꯔꯤꯗꯧꯅ ꯀꯣꯏ ꯆꯠꯇꯅ ꯂꯩꯀꯥꯏꯒꯤ ꯃꯤꯒ ꯔꯤꯂꯦꯁꯟ ꯌꯥꯝ ꯐꯖꯅ ꯊꯝꯃꯝꯃꯦ, ꯑꯗꯨꯕꯨ ꯚꯣꯠ ꯀꯥꯈ꯭ꯔ ꯃꯇꯨꯡꯗ ꯃꯁꯤ ꯄꯕ꯭ꯂꯤꯛꯀ ꯀꯩꯅꯣꯒ, ꯀꯩ ꯍꯥꯏꯇꯥꯔꯦ, ꯑꯣꯏꯔꯤꯕ ꯂꯤꯗꯔ, ꯑꯣꯏꯒꯗꯧꯔꯤꯕ ꯂꯤꯗꯔ ꯁꯤꯒ ꯔꯤꯂꯦꯁꯟ ꯋꯥꯠꯄꯅꯅꯤ꯫ ꯑꯩꯈꯣꯏ ꯄ꯭ꯔꯖꯥꯒꯤ ꯈꯣꯜꯂꯥꯎ ꯇꯥꯕꯤꯔꯤꯕ꯭ꯔꯥ? ꯄ꯭ꯔꯖꯥꯒꯤ ꯈꯣꯜꯂꯥꯎꯁꯦ ꯒꯣꯔꯃꯦꯟ ꯌꯧꯕꯤꯍꯟꯕ ꯉꯝꯕꯒꯤ ꯊꯕꯛꯇꯨ ꯇꯧꯕꯤꯔꯤꯕ꯭ꯔꯥ ꯍꯥꯏꯕꯁꯤ ꯃꯨꯟꯅ ꯌꯦꯡꯕ ꯗꯔꯀꯥꯔ ꯂꯩ꯫ ꯑꯩꯒꯤ ꯁꯥꯒꯩꯅꯤ, ꯅꯥꯇꯩꯅꯤ, ꯑꯩꯈꯣꯏ ꯏꯄꯥꯗꯣ ꯃꯥꯅ ꯊꯕꯛ ꯍꯥꯞꯄꯤꯔꯝꯕꯅꯤ, ꯑꯩꯅ ꯊꯕꯛ ꯚꯣꯠ ꯑꯗꯨꯝ ꯄꯤꯒꯅꯤ ꯍꯥꯏꯕꯒꯤ ꯁꯤꯁꯇꯦꯝꯗ ꯆꯠꯂꯒꯗꯤ ꯍꯤꯁꯇ꯭ꯔꯤꯁꯨ ꯇꯥꯗꯕ ꯌꯥꯗꯦ, ꯄ꯭ꯔꯖꯦꯟ ꯁꯤꯆꯨꯋꯦꯁꯟꯁꯤꯁꯨ ꯌꯦꯡꯗꯕ ꯌꯥꯗꯕꯅꯤꯅ ꯄ꯭ꯔꯖꯥ ꯃꯌꯥꯝꯁꯤꯡꯁꯦ ꯃꯃꯤꯠ ꯃꯃꯥꯏ ꯄꯥꯡꯕ ꯃꯇꯝꯗꯨ ꯑꯣꯏꯔꯦ ꯍꯥꯏꯅ ꯍꯥꯏꯖꯅꯤꯡꯉꯤ꯫ ꯄ꯭ꯔꯖꯥ ꯃꯤꯌꯥꯝꯁꯤ ꯃꯃꯤꯠ ꯃꯃꯥꯏ ꯄꯥꯡꯕꯒꯤ ꯃꯇꯝ ꯌꯧꯔꯦ꯫ ꯑꯗꯨ ꯑꯦꯠ the ꯁꯦꯝ ꯇꯥꯏꯝ ꯑꯩꯈꯣꯏꯒꯤ ꯏꯂꯦꯛꯇꯦꯗ ꯃꯦꯝꯕꯔꯁꯤꯡꯅꯁꯨ, ꯂꯨꯆꯤꯡꯕꯁꯤꯡꯅꯁꯨ ꯂꯩꯀꯥꯏꯒꯤꯗꯃꯛꯇ ꯑꯐꯕ ꯊꯕꯛ ꯇꯧꯕꯗꯨ ꯃꯇꯝ ꯑꯣꯏꯔꯦ꯫ ꯑꯩꯈꯣꯏ ꯀꯥꯈ꯭ꯔ ꯃꯇꯨꯡ ꯇꯨꯃꯤꯟ ꯇꯨꯃꯤꯟ ꯂꯩꯕꯗꯨ ꯌꯥꯔꯣꯏ ꯍꯥꯏꯕꯒꯤ ꯋꯥꯐꯝ ꯐꯣꯡꯗꯣꯛꯂꯛꯂꯤ꯫ ꯃꯁꯤꯅꯤ ꯉꯁꯤꯒꯤ ꯂꯩꯀꯥꯏ ꯋꯥꯀꯠꯀꯤ ꯊꯧꯔꯝ꯫ ꯉꯁꯤꯒꯤ ꯑꯦꯗꯤꯁꯟ ꯑꯁꯤ ꯀꯔꯝ ꯇꯧꯕꯤꯕꯒꯦ? ꯅꯠꯇ꯭ꯔꯒ ꯑꯗꯣꯝꯁꯨ ꯑꯗꯣꯝꯒꯤ ꯂꯩꯀꯥꯏꯁꯨ ꯂꯩꯀꯥꯏꯒꯤ ꯋꯥꯀꯠ ꯍꯥꯏꯔꯤꯕ ꯊꯧꯔꯝꯁꯤꯗ ꯁꯔꯨꯛ ꯌꯥꯕꯤꯅꯤꯡꯕ ꯇꯥꯔꯒꯗꯤ ꯑꯩꯈꯣꯏꯗ ꯈꯪꯍꯟꯕꯤꯔꯛꯄ ꯌꯥꯒꯅꯤ꯫ ꯑꯩꯈꯣꯏꯒꯤ ꯃꯦꯜ IDꯗꯤ impacttvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ ꯉꯁꯤꯒꯤ ꯑꯣꯏꯅꯗꯤ ꯂꯩꯀꯥꯏꯒꯤ ꯋꯥꯀꯠ ꯊꯧꯔꯝ ꯑꯁꯤ ꯃꯇꯥꯡ ꯁ꯭ꯋꯥꯏꯗ ꯂꯣꯏꯁꯤꯟꯖꯔꯒꯦ꯫ ꯃꯊꯪꯒꯤ ꯆꯌꯣꯜꯗ ꯑꯅꯧꯕ ꯑꯦꯄꯤꯁꯣꯗ ꯑꯃꯒ ꯂꯣꯏꯅꯅ ꯑꯅꯧꯕ ꯂꯩꯀꯥꯏ ꯑꯃ ꯄꯨꯗꯨꯅ ꯂꯥꯛꯆꯒꯦ꯫ Till then, keep watching Impact News, keep watching ꯂꯩꯀꯥꯏꯒꯤ ꯋꯥꯀꯠ꯫ ꯇꯥꯗꯕ ꯇꯥꯍꯧꯔꯣ, ꯎꯗꯕ ꯎꯍꯧꯔꯣ꯫ ꯆꯥꯎ꯫ ꯁ꯭ꯋꯥꯏ ꯃꯐꯝꯁꯤꯅ ꯒꯣꯂꯥꯄꯇꯤ ꯃꯅꯤꯡ ꯂꯩꯀꯥꯏ, ꯑꯗꯨꯒ ꯑꯣꯄꯣꯖꯤꯠ ꯀꯪꯂꯥꯅꯤ, ꯃꯅꯤꯡꯗ ꯀꯪꯂꯥ ꯂꯩꯔꯦ, ꯑꯗꯨꯒ ꯃꯔꯛꯁꯤꯗꯅ ꯑꯩꯈꯣꯏ ꯏꯝꯐꯥꯜ ꯇꯨꯔꯦꯜꯁꯨ ꯂꯩꯔꯦ꯫ ꯅꯣꯡ ꯇꯥꯈ꯭ꯔꯕ ꯃꯇꯨꯡ, ꯏꯁꯤꯡ ꯏꯆꯥꯎꯁꯦ ꯂꯥꯛꯈ꯭ꯔꯕ ꯃꯇꯨꯡꯗ, ꯍꯟꯊꯈ꯭ꯔꯕ ꯃꯇꯨꯡꯗ ꯃꯁꯤꯒꯤ ꯂꯝꯕꯤꯁꯦ ꯑꯗꯨꯝ ꯅꯝꯊꯕ꯫ ꯍꯟꯅ ꯍꯟꯅ ꯑꯄꯤꯜ ꯀꯌꯥꯔꯛ ꯑꯩꯈꯣꯏꯒꯤ ꯍꯟꯗꯛꯇꯁꯨ ꯔꯤꯁꯦꯟꯗ ꯑꯩꯈꯣꯏꯒꯤ ꯆꯤꯐ ꯃꯤꯅꯤꯁꯇꯔ ꯑꯣꯅꯔꯗꯁꯨ ꯀꯩꯅꯣꯗ ꯄꯤꯈꯤꯕꯗꯣ, ꯑꯗꯨ ꯊꯕꯛ ꯑꯣꯏꯅ ꯑꯣꯟꯊꯣꯛꯇ꯭ꯔꯦ ꯍꯧꯖꯤꯛꯐꯥꯎ꯫ ꯃꯁꯤꯅꯤ ꯑꯩꯈꯣꯏꯅ ꯌꯥꯝ ꯄꯦꯟꯗ꯭ꯔꯤꯁꯦ꯫ ꯃꯁꯤꯅ ꯃꯔꯝ ꯑꯣꯏꯔꯒ ꯑꯩꯈꯣꯏꯅ ꯀꯃꯥꯏꯅ ꯇꯧꯁꯤꯒꯦ ꯍꯥꯏꯕꯗ ꯈꯟꯅꯕꯗ ꯑꯆꯧꯕ ꯏꯍꯧ ꯑꯃꯗꯤ ꯂꯥꯛꯄꯒꯤ ꯑꯩꯈꯣꯏ ꯊꯧꯔꯥꯡ ꯑꯃꯗꯤ ꯄ꯭ꯔꯤꯄꯦꯔꯦꯁꯟ ꯂꯩꯀꯥꯏ ꯃꯌꯥꯝ ꯃꯥꯟꯅꯔꯒ ꯁꯣꯏꯗꯅ ꯑꯩꯈꯣꯏꯒꯤ ꯂꯩꯀꯥꯏꯁꯤꯒꯤ ꯏꯔꯥꯡ ꯑꯃꯗꯤ ꯁꯣꯏꯗꯅ ꯂꯥꯛꯀꯅꯤ꯫